ꯑꯃꯨꯛꯁꯨ ꯅꯤꯡꯁꯤꯡꯂꯛꯏ ꯌꯥꯡꯒꯣꯏꯁꯅꯥ, ꯄꯨꯟꯁꯤꯒꯤ ꯑꯣꯏꯅ ꯀꯥꯎꯔꯔꯣꯏꯗꯕ ꯅꯨꯃꯤꯠ ꯑꯗꯣ, ꯏꯆꯨꯝ ꯆꯨꯝꯅ ꯑꯔꯥꯟꯕ ꯇꯥꯈꯤꯕ ꯃꯇꯝ ꯑꯗꯣ꯫ ꯑꯉꯟꯕ ꯀ꯭ꯂꯥꯁ ꯂꯩꯕꯅ ꯉꯟꯅ ꯍꯧꯒꯠꯇꯨꯅ ꯐꯃꯨꯡꯗꯒꯤ ꯀꯨꯝꯂꯛꯂꯦ꯫ ꯋꯥꯁꯔꯨꯝꯒꯤ ꯃꯊꯧ ꯄꯨꯝꯕ ꯂꯣꯏꯔꯕ ꯃꯇꯨꯡ ꯃꯐꯤ ꯍꯣꯡꯗꯣꯛꯇꯨꯅ ꯄꯨꯒꯗꯕ ꯂꯥꯏꯔꯤꯛꯁꯤꯡ ꯍꯥꯞꯆꯤꯟꯗꯨꯅ ꯂꯩ꯫ ꯃꯤꯀꯨꯞ ꯈꯔꯒꯤ ꯃꯇꯨꯡ ꯁꯟꯙ꯭ꯌꯥꯁꯨ ꯇꯍꯥ ꯇꯍꯥ ꯋꯥꯁꯔꯨꯝꯗꯒꯤ ꯊꯣꯛꯂꯛꯇꯨꯅ ꯕꯦꯒꯇ ꯄꯨꯒꯗꯕꯁꯤꯡ ꯑꯗꯨ ꯍꯥꯞꯆꯤꯟꯗꯨꯅ ꯂꯩ꯫ ꯑꯗꯨꯐꯥꯎꯕ ꯃꯂꯥ ꯁꯅꯥꯗꯤ ꯌꯥꯀꯥꯏꯕꯤꯕꯗꯤ ꯍꯥꯏꯔꯨꯅꯨ, ꯎꯀꯛ ꯇꯥꯕꯒꯨꯝ ꯇꯥꯗꯨꯅ ꯂꯩꯔꯤꯕꯅꯤ꯫ ꯉꯔꯥꯡ ꯀꯔꯝꯕ ꯃꯇꯝꯗ ꯍꯟꯖꯤꯜꯂꯛꯄꯅꯣ ꯍꯥꯏꯕ ꯂꯩꯔꯤꯕ ꯑꯅꯤꯁꯤꯅꯁꯨ ꯈꯪꯕ ꯅꯠꯇꯦ꯫ ꯌꯥꯡꯒꯣꯏꯁꯅꯥ ꯁꯟꯙ꯭ꯌꯥꯗ ꯑꯣꯟꯁꯤꯟꯗꯨꯅ ꯍꯥꯏꯔꯛꯏ, "ꯁꯟꯙ꯭ꯌꯥ, ꯑꯁꯦ ꯑꯝꯇ ꯍꯧꯗꯣꯛꯎꯗꯅ꯫" ꯁꯟꯙ꯭ꯌꯥꯅ ꯑꯃꯨꯛ, "ꯑꯁ, ꯇꯟꯗꯤ ꯇꯜꯂꯤꯍꯦ꯫" ꯑꯁꯤ ꯍꯥꯏꯔꯗꯨꯅ ꯁꯟꯙ꯭ꯌꯥꯗꯨ ꯃꯂꯥꯁꯅꯥꯒꯤ ꯃꯅꯥꯛꯇ ꯆꯪꯁꯤꯜꯂꯤ꯫ "ꯃꯂꯥ, ꯃꯂꯥꯁꯅꯥ, ꯇꯥꯕ꯭ꯔꯣ?" ꯈꯔ ꯆꯪꯁꯤꯜꯂꯨꯕꯗꯨꯗ ꯌꯨꯅꯝ ꯅꯝꯃꯛꯄ ꯑꯗꯨꯗ ꯁꯟꯙ꯭ꯌꯥ ꯃꯈꯨꯠꯅ ꯃꯅꯥꯇꯣꯟ ꯃꯦꯜꯂꯒ, "ꯃꯅꯝꯁꯤꯗꯤ! ꯀꯌꯥꯝ ꯊꯛꯆꯤꯜꯂꯛꯑꯖꯥꯠꯅꯣ? ꯁꯅꯥ, ꯇꯥꯔꯔꯣꯏ, ꯏꯕꯥꯅꯤ ꯊꯦꯡꯈꯤꯅꯕꯅꯤ, ꯆꯠꯁꯤ ꯂꯥꯛꯑꯣ꯫" ꯌꯥꯡꯒꯣꯏ ꯁꯅꯥ ꯑꯗꯨꯒ ꯇꯥꯕ ꯅꯠꯇꯦ, ꯋꯥꯁꯔꯨꯝꯗ ꯄ꯭ꯔꯞ ꯄ꯭ꯔꯞ ꯆꯪꯉꯨꯗꯨꯅ ꯏꯁꯤꯡ ꯃꯒ ꯑꯃ ꯄꯨꯊꯣꯔꯛꯇꯨꯅ ꯃꯂꯥꯁꯅꯥꯒꯤ ꯃꯃꯥꯏꯗ ꯈꯪꯍꯩ ꯍꯩꯖꯤꯜꯂꯤ꯫ ꯇꯨꯝꯂꯝꯕꯗꯒꯤ ꯃꯂꯥꯁꯅꯥꯁꯨ ꯑꯐꯤꯡ ꯑꯐꯥꯏ ꯑꯣꯏꯅ ꯍꯧꯒꯠꯇꯨꯅ ꯍꯥꯏꯔꯛꯏ, "ꯃꯤ ꯎꯁꯤꯠꯇ꯭ꯔꯤꯁꯦ ꯀꯅꯥꯅꯣ? ꯐꯖꯅ ꯍꯧꯗꯣꯔꯛꯄ ꯌꯥꯕꯁꯤꯗ ꯅꯣꯏ ꯃꯉꯥꯏꯔꯦꯅꯦ꯫" "ꯅꯪꯅ ꯇꯥꯗ꯭ꯔꯒ?" ꯁꯟꯙ꯭ꯌꯥꯗ ꯑꯃꯨꯛ ꯍꯥꯏꯔꯛꯄꯅꯤ꯫ "ꯇꯥꯗ꯭ꯔꯗꯤ ꯁꯨꯃꯥꯏꯅ ꯏꯁꯤꯡ ꯍꯦꯛꯇ ꯍꯩꯖꯤꯟꯅꯕ꯭ꯔꯣ?" ꯍꯟꯗꯛꯇꯤ ꯌꯥꯡꯒꯣꯏ ꯁꯅꯥꯅ ꯑꯣꯏꯅ ꯑꯣꯛꯇꯨꯅ ꯈꯨꯝꯂꯛꯂꯤ꯫ "ꯇꯥꯅ ꯇꯥꯅ ꯇꯥꯁꯤꯟꯅꯗ꯭ꯔꯤꯅꯤ ꯍꯥꯏꯕꯁꯨꯅꯦ ꯈꯪꯉꯤ꯫ ꯍꯩꯖꯟꯒꯦ ꯌꯥꯎꯗꯅ ꯍꯩꯖꯤꯜꯂꯤꯅꯦ꯫ ꯅꯪꯅꯦ ꯌꯥꯝꯗꯤ ꯍꯦꯟꯃꯜꯂꯕꯅꯤ꯫ ꯃꯐꯝꯁꯦ ꯅꯌꯨꯝ ꯅꯠꯇꯦ꯫ ꯅꯪꯅ ꯀꯨꯁꯤ ꯔꯥꯁꯤ ꯌꯥꯝ ꯇꯧꯃꯟꯈ꯭ꯔꯦ꯫ ꯂꯥꯏꯔꯤꯛ ꯇꯝꯕ ꯂꯥꯛꯄꯒꯤ ꯅꯃꯥꯗꯅꯦ ꯏꯔꯥꯡ ꯇꯧꯗꯧ ꯁꯔꯨꯛ ꯅꯌꯨꯝꯗ ꯍꯟꯈꯣ꯫ ꯃꯤꯅꯤꯠ 20ꯒꯤ ꯃꯅꯨꯡꯗꯅꯦ ꯂꯣꯏꯅꯃꯛ ꯂꯣꯏꯁꯤꯜꯂꯒ ꯊꯣꯛꯂꯛꯀꯗꯕꯅꯤ꯫ ꯅꯠꯇ꯭ꯔꯕ ꯑꯩꯕꯨ ꯐꯠꯇꯦꯗꯤ ꯍꯥꯏꯅꯨ꯫ ꯁꯟꯙ꯭ꯌꯥ, ꯑꯩ ꯍꯜꯂꯝꯃꯒꯦ꯫ ꯑꯁꯦ ꯈꯔ ꯂꯥꯛꯃꯤꯟꯅꯧ꯫" ꯑꯁꯤ ꯍꯥꯏꯔꯝꯂꯒ ꯌꯥꯡꯒꯣꯏ ꯁꯅꯥ ꯃꯥꯅ ꯍꯥꯟꯅ ꯊꯣꯛꯈ꯭ꯔꯦ꯫ ꯃꯂꯥꯁꯅꯥ ꯁꯥꯎꯗꯤ ꯁꯥꯎꯅꯤꯡ, ꯁꯥꯎꯔꯨꯕꯁꯨ ꯉꯝꯗ ꯃꯥꯅ ꯂꯥꯟꯕ ꯀꯧꯔꯕꯅꯤꯅ ꯃꯃꯤꯠ ꯈꯥꯅ ꯌꯦꯡꯂꯝꯗꯨꯅ ꯋꯥꯁꯔꯨꯝꯗ ꯆꯪꯈꯤ꯫ ꯊꯣꯡ ꯑꯗꯨ ꯂꯣꯟꯁꯤꯟꯗꯨꯅ ꯀꯅꯥꯒꯨꯝꯕ ꯑꯃꯗ ꯐꯣꯟ ꯇꯧꯏ꯫ ꯑꯗꯨꯒ ꯍꯥꯏ, "ꯅꯣꯏꯅ ꯇꯧꯅꯤꯡꯕ ꯇꯧꯈ꯭ꯔꯣ꯫ ꯃꯤ ꯌꯥꯝ ꯎꯁꯤꯠꯇꯕꯒꯤ ꯑꯩꯉꯣꯟꯗ ꯌꯦꯡꯁꯤꯟꯕꯒꯤ ꯃꯍꯩꯅꯤ ꯃꯥꯅ ꯐꯪꯗꯣꯏꯁꯦ꯫" ꯃꯂꯥꯁꯅꯥ ꯑꯔꯥꯏꯕ ꯅꯨꯄꯤꯗꯤ ꯅꯠꯇꯦ꯫ ꯃꯥꯡꯗ ꯇꯨꯊꯁꯟꯅꯔꯕꯁꯨ ꯇꯨꯡꯗ ꯀꯔꯤꯒꯨꯝꯕ ꯈꯔ ꯇꯧꯔꯛꯄ ꯌꯥꯏ ꯍꯥꯏꯕ ꯌꯥꯡꯒꯣꯏꯁꯅꯥ ꯈꯪꯗꯕ ꯅꯠꯇꯦ꯫ ꯑꯗꯨꯅ ꯃꯥ ꯃꯤꯀꯨꯞ ꯅꯥꯍꯨꯡꯁꯤꯡꯅ ꯀꯣꯂꯦꯖ ꯇꯝꯅ ꯈꯣꯡ ꯊꯥꯡꯂꯛꯂꯤ꯫ ꯂꯥꯞꯅ ꯅꯨꯄꯥ ꯑꯅꯤ ꯑꯍꯨꯝ ꯂꯩꯔꯝꯕꯗꯨꯁꯨ ꯎꯏ꯫ ꯃꯥꯅ ꯈ꯭ꯋꯥꯏꯗꯒꯤ ꯍꯩꯅꯗꯕ ꯀꯥꯡꯕꯨ ꯑꯃ ꯑꯣꯏꯔꯝꯃꯤ꯫ ꯎꯁꯤꯟꯅꯗꯅ ꯆꯠꯀꯦ ꯇꯧꯕꯅꯤ, ꯑꯗꯨꯕꯨ ꯃꯥꯒꯤ ꯃꯥꯡꯗ ꯊꯠꯆꯤꯜꯂꯔꯦ꯫ ꯌꯥꯡꯒꯣꯏꯁꯅꯥꯅ, "ꯃꯥꯏꯀꯦꯜ, ꯑꯩ ꯆꯠꯀꯦ ꯍꯟꯗꯣꯛꯑꯣ꯫" ꯃꯥꯏꯀꯦꯜ ꯅꯣꯛꯀ꯭ꯔꯦꯝ ꯍꯥꯏꯒ꯭ꯔꯦꯝꯅꯗꯨꯅ, "ꯋꯥ! ꯁꯛ ꯐꯖꯕꯤ ꯂꯩꯁꯥꯕꯤꯅ ꯑꯩꯒꯤ ꯃꯤꯡꯒ ꯀꯧꯔꯝꯕꯁꯤꯗꯤ ꯑꯣꯟꯊꯣꯛꯅ ꯅꯨꯡꯉꯥꯏꯈ꯭ꯔꯦꯗ꯫ ꯑꯃꯨꯛꯇꯒ ꯀꯧꯔꯛꯑꯣ, ꯑꯣꯟꯊꯣꯛꯅ ꯅꯨꯡꯉꯥꯏꯈ꯭ꯔꯦꯕ꯫" ꯌꯥꯡꯒꯣꯏꯁꯅꯥ ꯈꯣꯟꯖꯦꯜ ꯀꯜꯂꯞꯅ ꯑꯃꯨꯛ ꯍꯥꯏꯔꯛꯏ, "ꯑꯩꯅ ꯏꯔꯦꯟꯖꯅ ꯍꯥꯏꯔꯤꯉꯩꯗꯅꯦ, ꯑꯩꯒꯤ ꯂꯝꯕꯤ ꯊꯥꯗꯣꯛꯄꯅ ꯅꯪꯒꯤ ꯑꯐꯕ ꯑꯣꯏꯒꯅꯤ꯫" ꯃꯥꯏꯀꯦꯜ ꯑꯃꯨꯛ ꯅꯣꯛꯂꯒ, "ꯙꯞꯀ ꯇꯧꯏꯅꯦ ꯁꯤꯗꯤ꯫ ꯑꯩꯅ ꯊꯥꯗꯣꯛꯇ꯭ꯔꯗꯤ ꯀꯩꯗꯧꯗꯣꯏꯕ? ꯑꯩꯕꯨ ꯀꯟꯕꯤꯌꯨ, ꯀꯟꯕꯤꯌꯨꯅ ꯅꯪ ꯁ꯭ꯋꯥꯏꯗ ꯂꯥꯎꯗꯣꯏꯔꯣ? ꯂꯥꯎꯔꯁꯨ ꯀꯅꯥꯒꯨꯝꯕ ꯑꯝꯇ ꯂꯩꯇꯦ꯫ ꯅꯪ, ꯑꯩ, ꯑꯩꯈꯣꯏ, ꯑꯁꯤ ꯅꯠꯇꯅ꯫" ꯑꯁꯤ ꯍꯥꯏꯔꯒ ꯃꯥꯏꯀꯦꯜꯗꯨ ꯎꯁꯤꯠꯇꯕꯒꯤ ꯃꯤꯅꯣꯛ ꯑꯃ ꯅꯣꯛꯏ꯫ ꯑꯗꯨꯝꯅ ꯂꯩꯔꯤꯉꯩ ꯈꯪꯍꯧꯗꯦ ꯌꯥꯡꯒꯣꯏꯁꯅꯥꯅ, "ꯅꯠꯇꯦ, ꯁꯨꯃꯥꯏꯅ ꯍꯥꯏꯗꯣꯏꯕ, ꯈꯪꯉꯕ꯭ꯔꯥ?" ꯑꯁꯤ ꯍꯥꯏꯔꯒ ꯃꯈꯣꯏ ꯅꯨꯄꯥ ꯑꯍꯨꯝꯃꯛꯇꯨ ꯇꯞ ꯇꯥꯕ ꯃꯈꯩ ꯐꯨꯊꯔꯝꯃꯤ꯫ ꯅꯨꯄꯥꯁꯤꯡ ꯑꯗꯨꯁꯨ ꯂꯣꯏꯅꯃꯛ ꯆꯦꯟꯈꯤꯔꯝꯃꯤ꯫ ꯌꯥꯡꯒꯣꯏꯁꯅꯥ ꯑꯃꯨꯛꯁꯨ ꯃꯈꯥ ꯇꯥꯅ ꯂꯥꯎꯍꯧꯏ, "ꯑꯣꯏ, ꯆꯦꯟꯈꯤꯅꯨꯅꯦꯍꯦ, ꯉꯥꯏꯈꯣꯅꯦ, ꯅꯊꯧꯅꯥꯗꯤ ꯂꯩꯇꯅ ꯍꯧꯖꯕꯒꯁꯨ ꯁꯥꯔꯤ꯫" ꯃꯈꯣꯡ ꯊꯥꯡꯒꯦ ꯇꯧꯕꯒ ꯃꯅꯤꯡꯗꯒꯤ ꯃꯤ ꯑꯃꯅ ꯂꯥꯝꯃꯛꯄ ꯑꯗꯨꯗ ꯑꯣꯟꯊꯣꯛꯇꯨꯅ ꯀꯤꯟꯅ ꯊꯤꯜꯂꯤ꯫ ꯑꯣꯏꯔꯝꯂꯤꯕ ꯃꯤꯗꯨ ꯎꯕꯗ ꯌꯥꯡꯒꯣꯏꯁꯅꯥ ꯉꯛꯅ, "ꯑꯦ, ꯅꯪꯅ ꯀꯔꯣꯝꯗꯩ ꯂꯦꯁꯤꯜꯂꯛꯏꯅꯣ? ꯁꯣꯛꯄ꯭ꯔꯥ?" ꯀꯩꯐꯥ ꯃꯈꯖꯥꯏꯗ ꯃꯈꯨꯠꯅ ꯄꯥꯏꯔꯒ, "ꯁꯣꯛꯇꯦꯗ꯫" ꯀꯔꯤꯁꯨ ꯈꯟꯖꯤꯟꯗ ꯅꯨꯄꯥꯗꯨꯒꯤ ꯃꯈꯨꯠꯇꯨ ꯂꯧꯊꯣꯛꯄꯤꯔꯒ ꯁꯣꯛꯄ꯭ꯔꯥ ꯍꯥꯏꯅ ꯌꯦꯡꯉꯤ꯫ ꯂꯥꯞꯅ ꯃꯂꯥꯁꯅꯥ ꯎꯔꯗꯨꯅ ꯄ꯭ꯔꯞ ꯄ꯭ꯔꯞ ꯂꯥꯛꯑꯒ ꯌꯥꯡꯒꯣꯏꯁꯅꯥꯕꯨ ꯏꯟꯕꯣꯏ ꯀꯔꯤꯕꯣꯏ ꯇꯧꯗꯨꯅ ꯍꯥꯏꯔꯛꯏ, "ꯅꯨꯄꯥꯒꯤ ꯃꯁꯥꯗꯒ ꯇꯥꯞ ꯇꯥꯞꯀ ꯄꯥꯏꯔꯗꯅ ꯀꯔꯤ ꯅꯨꯄꯤꯅꯣꯅꯦ ꯅꯪꯕꯣ? ꯀꯤꯕꯨ ꯀꯤꯅꯦ, ꯑꯩꯒ ꯇꯤꯟꯅꯔꯒ ꯑꯩꯒꯤ ꯅꯨꯄꯥꯁꯤꯗꯒ꯫ ꯏꯕꯦꯝꯃ, ꯅꯪꯁꯨ ꯌꯥꯝ ꯉꯝꯃꯤꯀꯣ꯫" ꯀꯩꯐꯥꯅ ꯋꯥ ꯉꯥꯡꯕꯒꯤ ꯃꯇꯝꯒ ꯄꯤꯗꯈꯩ ꯃꯂꯥꯁꯅꯥꯅ, "ꯀꯌꯥꯝ ꯀꯨꯏꯔꯦ? ꯀꯌꯥꯝ ꯀꯨꯏꯔꯒꯦꯕ ꯅꯪ ꯃꯥ ꯂꯣꯟꯅ ꯄꯥꯝꯃꯛꯏꯁꯦ? ꯑꯃꯨꯛꯇ ꯈꯨꯝꯃꯨ꯫ ꯀꯌꯥꯝ ꯀꯨꯏꯔꯒꯦ ꯍꯥꯏꯕ?" ꯌꯥꯡꯒꯣꯏꯁꯅꯥꯅ ꯑꯃꯨꯛ, "ꯀꯔꯤꯅꯣ ꯃꯂꯥꯁꯅꯥ? ꯅꯪꯒꯤ ꯃꯊꯣꯡ ꯃꯔꯝ ꯈꯪꯗꯕ ꯋꯥꯗꯣ ꯑꯁ꯭ꯋꯥꯏꯗ ꯉꯥꯡꯉꯨꯔꯣ꯫ ꯅꯪ ꯅꯨꯄꯥꯁꯤꯕꯨ ꯁꯅꯥ ꯊꯣꯛꯄ꯭ꯔꯣ ꯑꯩꯅ ꯄꯥꯝꯗꯣꯏꯁꯦ? ꯀꯔꯤꯗ ꯌꯦꯡꯉꯒ ꯄꯥꯝꯗꯣꯏꯅꯣ? ꯊꯦꯡꯕ ꯌꯥꯔꯣꯏ ꯀꯥꯏꯅ꯫ ꯑꯗꯨꯗꯤꯅꯦ, ꯊꯦꯡꯒꯦ꯫ ꯊꯦꯡꯒꯦ꯫ ꯅꯪ ꯀꯩꯗꯧꯒꯦ ꯍꯥꯏꯕꯅꯣ?" ꯑꯁꯤ ꯍꯥꯏꯔꯗꯨꯅ ꯊꯋꯥꯁꯥꯗ ꯀꯩꯐꯥꯒꯤ ꯈꯨꯗꯥꯡꯗ ꯑꯃꯨꯔꯛ ꯑꯅꯤꯔꯛ ꯊꯦꯡꯂꯝꯂꯒ ꯎꯁꯤꯠꯇꯅ ꯆꯠꯈꯤ꯫ ꯃꯂꯥꯁꯅꯥꯗꯤ ꯁꯥꯎꯅ ꯂꯥꯎꯗꯨꯅ ꯂꯩꯍꯧꯏ꯫ "ꯅꯪꯒꯤꯁꯨ ꯃꯇꯝ ꯂꯥꯛꯈꯤꯅꯤꯗꯅ꯫ ꯑꯩꯅ ꯀꯩꯗꯧꯔꯛꯀꯦ ꯍꯥꯏꯗꯣ ꯅꯃꯤꯠ ꯊꯤꯠꯅ ꯌꯦꯡꯉꯣ ꯅꯪ꯫" ꯁꯟꯙ꯭ꯌꯥꯁꯨ ꯀꯨꯝꯍꯩ ꯌꯦꯡꯂꯝꯕꯗꯒꯤ ꯌꯥꯡꯒꯣꯏꯁꯅꯥꯒꯤ ꯃꯇꯨꯡ ꯏꯟꯅꯗꯨꯅ ꯑꯗꯨꯃꯛ ꯆꯠꯈ꯭ꯔꯦ꯫ ꯀꯩꯐꯥ ꯃꯥꯗꯤ ꯏꯉꯛ ꯉꯛꯅ ꯂꯦꯞꯂꯨꯔꯕ ꯃꯇꯨꯡ ꯀꯣꯟꯅ ꯍꯥꯏꯔꯛꯏ, "ꯁꯅꯥ, ꯅꯪꯒ ꯋꯥꯔꯤ ꯁꯥꯗꯧꯕ ꯌꯥꯝ ꯂꯩ꯫ ꯀꯦꯟꯇꯤꯟ ꯂꯣꯝꯗ ꯂꯥꯛꯑꯣ꯫" ꯑꯁꯤ ꯍꯥꯏꯔꯝꯗꯨꯅ ꯀꯩꯐꯥ ꯆꯠꯈ꯭ꯔꯦ꯫ ꯃꯂꯥꯁꯅꯥ ꯋꯥ ꯈꯔꯗꯤ ꯉꯥꯡꯅꯔꯅꯤ ꯍꯥꯏꯕ ꯈꯪꯂꯕꯅꯤ, ꯑꯗꯨꯕꯨ ꯀꯔꯤꯁꯨ ꯊꯧꯁꯥꯗꯅ ꯂꯥꯛꯏ꯫ ꯌꯥꯡꯒꯣꯏꯁꯅꯥꯒ ꯁꯟꯙ꯭ꯌꯥꯒꯗꯨ ꯇꯨꯃꯤꯟ ꯇꯨꯃꯤꯟ ꯆꯠꯂꯝꯕꯗꯒꯤ ꯉꯁꯥꯏꯗ ꯊꯣꯛꯈꯤꯕ ꯊꯧꯗꯣꯛ ꯑꯗꯨ ꯅꯤꯡꯁꯤꯡꯂꯒ ꯌꯦꯡꯅꯔꯒ ꯅꯣꯛꯃꯤꯟꯅꯩ꯫ ꯑꯁꯨꯝꯅ ꯀ꯭ꯂꯥꯁ ꯑꯗꯨꯁꯨ ꯎꯆꯤꯟ ꯅꯥꯆꯤꯟꯅ ꯃꯇꯝ ꯆꯥꯅ ꯅꯪꯂꯤ꯫ ꯑꯗꯨꯕꯨ ꯃꯂꯥꯁꯅꯥꯗꯤ ꯐꯅ ꯀꯨꯏꯅ ꯆꯪꯂꯛꯇꯦ꯫ ꯑꯍꯥꯟꯕ ꯀ꯭ꯂꯥꯁ ꯂꯣꯏꯔꯕ ꯃꯇꯨꯡ ꯌꯥꯝꯅ ꯁꯥꯎꯅ ꯆꯪꯂꯛꯇꯨꯅ ꯕꯦꯟꯆ ꯑꯗꯨꯗ ꯐꯝꯈꯤ꯫ ꯁꯟꯙ꯭ꯌꯥꯅ, "ꯈꯠꯅꯔꯖꯥꯠꯂꯣ ꯑꯁꯤꯕꯣ? ꯈꯠꯅꯅꯤꯡꯉ ꯈꯠꯅꯖꯁꯅꯨ ꯀꯩꯅꯣ꯫ ꯏꯕꯦꯝꯃ, ꯑꯁꯦ ꯌꯥꯝ ꯇꯧꯕ ꯉꯝꯕ ꯅꯨꯄꯤꯅꯤ꯫ ꯅꯪꯅ ꯈꯔ ꯉꯥꯡꯕꯗꯨꯗꯅꯦ, ꯃꯤ ꯃꯕꯨꯛ ꯃꯅꯨꯡꯗ ꯐꯠꯇꯕ ꯇꯧꯒꯦ ꯀꯥꯏꯅ ꯈꯜꯂꯝꯃꯗꯤ ꯀꯅꯥꯅ ꯈꯪꯕꯅꯣ?" ꯌꯥꯡꯒꯣꯏꯁꯅꯥꯅ ꯑꯃꯨꯛ, "ꯃꯥꯏꯀꯦꯜꯒꯨꯝꯕ ꯃꯤ ꯃꯥꯟꯗꯕ ꯈꯔ ꯅꯦꯛꯑꯒ ꯀꯥꯔꯟ ꯇꯥꯍꯜꯂꯛꯑꯒꯗꯤ ꯑꯩꯅ ꯍꯦꯟꯅ ꯅꯩꯔꯛꯀꯅꯤꯍꯦ꯫" "ꯀꯩꯅꯣ ꯍꯥꯏꯁꯦ? ꯃꯥꯏꯀꯦꯜ ꯑꯣꯏꯅ ꯀꯩꯗꯧꯔꯛꯑꯒꯦ? ꯑꯩ ꯀꯤꯍꯟꯅꯤ ꯀꯥꯏꯅ ꯈꯟꯖꯔꯤꯕ, ꯑꯗꯨꯒꯅꯦ, ꯑꯩꯅ ꯑꯣꯏꯅ ꯂꯣꯏꯅꯃꯛ ꯀꯤꯍꯜꯂ ꯊꯥꯈ꯭ꯔꯕꯅꯤ꯫" "ꯀꯩꯅꯣ ꯍꯥꯏꯁꯦ? ꯑꯁꯦꯡꯕꯩꯔꯣ? ꯅꯪꯉꯣꯟꯗ ꯀꯩ ꯇꯧꯔꯛꯀꯦ?" "ꯍꯦꯔꯥ, ꯒꯨꯂꯤ ꯆꯥꯕꯁꯤꯡꯗꯨꯅ ꯑꯩꯉꯣꯟꯗ ꯀꯩꯗꯧ ꯉꯝꯗꯣꯏꯅꯣ? ꯇꯞꯊꯥꯈꯩ ꯐꯨꯗꯔꯝꯃꯕꯅꯤ꯫" ꯋꯥꯔꯤ ꯁꯥꯟꯅꯔꯤꯉꯩ ꯀꯩꯐꯥꯗꯨ ꯆꯪꯉꯛꯄꯗꯨ ꯎꯏ꯫ ꯑꯃꯨꯛꯀꯁꯨ ꯁꯟꯙ꯭ꯌꯥꯅ ꯍꯪꯂꯛꯏ, "ꯑꯕꯣꯏꯀꯤ ꯑꯅꯤꯁꯦ ꯁꯥꯎꯅꯩ ꯖꯥꯠꯂꯣ?" ꯍꯟꯗꯛꯇꯤ ꯌꯥꯡꯒꯣꯏꯁꯅꯥꯁꯨ ꯑꯃꯨꯛ ꯍꯥꯏꯔꯛꯏ, "ꯈꯪꯗꯦ, ꯃꯥꯟꯗꯤ ꯃꯥꯜꯂꯦ꯫ ꯃꯔꯝꯆꯠꯁꯦ ꯄꯥꯝꯃꯛꯑꯃꯔꯣꯏ꯫ ꯐꯅ ꯀꯨꯏꯅꯕꯨ ꯀꯣꯏꯅꯩꯅꯦ꯫ ꯑꯗꯣ ꯅꯪꯁꯦ ꯃꯂꯥꯁꯅꯥꯅ ꯌꯥꯝ ꯀꯜꯂꯛꯄꯒꯨꯝ ꯇꯧꯏ꯫ ꯅꯪ ꯈꯔ ꯈꯔꯗꯤ ꯆꯦꯛꯁꯤꯜꯂꯨꯀꯣ, ꯕꯗꯅꯥꯝ ꯑꯃꯨꯛ ꯆꯥꯗꯅ꯫" ꯌꯥꯡꯒꯣꯏꯁꯅꯥ ꯑꯗꯨꯃꯛ ꯇꯨꯃꯤꯟꯅ ꯇꯥꯁꯤꯜꯂꯦ, ꯄꯥꯎꯈꯨꯝꯁꯨ ꯄꯤꯔꯨꯗꯦ꯫ ꯅꯨꯃꯤꯠꯁꯤꯗꯒꯤ ꯍꯧꯈ꯭ꯔꯦ ꯃꯂꯥꯁꯅꯥꯒ ꯃꯕꯥꯅꯤꯒꯒꯤ ꯌꯦꯡꯊꯤꯅꯕ꯫ ꯍꯞꯇꯥ ꯑꯃꯒꯤ ꯃꯇꯨꯡꯗ ꯋꯥ ꯋꯥ ꯂꯥꯎꯅꯔꯛꯂꯦ꯫ ꯀꯩꯐꯥ ꯑꯃꯗꯤ ꯃꯂꯥꯁꯅꯥ ꯇꯣꯛꯅꯔꯦ꯫ ꯃꯔꯝꯗꯤ ꯈꯔ ꯑꯃꯅ ꯃꯂꯥꯁꯅꯥꯒꯤ ꯃꯔꯝ ꯆꯠꯅꯅꯤ ꯍꯥꯏꯔꯤ, ꯈꯔ ꯑꯃꯅ ꯀꯩꯐꯥꯅ ꯅꯨꯄꯤ ꯑꯇꯣꯞꯄ ꯀꯣꯏꯔꯝꯕꯒꯤꯅꯤ ꯍꯥꯏꯅꯔꯤ꯫ ꯃꯔꯛ ꯑꯁꯤꯗ ꯃꯔꯥꯜ ꯁꯨꯡꯂꯩ ꯂꯩꯇꯕ ꯌꯥꯡꯒꯣꯏꯁꯅꯥ ꯃꯍꯥꯛꯁꯨ ꯆꯦꯟꯅꯔꯤꯕꯅꯤ꯫ ꯀꯩꯐꯥꯅ ꯀꯣꯏꯔꯝꯂꯤꯕ ꯅꯨꯄꯤ ꯑꯗꯨ ꯌꯥꯡꯒꯣꯏꯁꯅꯥꯅꯤ ꯍꯥꯏꯅ꯫ ꯈꯪꯗꯕꯅ ꯈꯪꯗꯕ ꯑꯣꯏꯈ꯭ꯔꯕꯁꯨ ꯁꯟꯙ꯭ꯌꯥꯗꯤ ꯃꯨꯟꯅ ꯈꯪꯂꯤꯕꯅꯤꯅ ꯌꯥꯡꯒꯣꯏꯁꯅꯥꯒꯤꯗꯃꯛꯇ ꯂꯦꯞꯂꯝꯃꯤ꯫ ꯑꯗꯨꯕꯨ ꯀ꯭ꯂꯥꯁ ꯃꯅꯨꯡꯗꯅꯤ ꯁꯟꯙ꯭ꯌꯥꯅ, "ꯑꯩꯗꯤ ꯑꯁꯤꯒꯤ ꯅꯣꯡꯗ꯭ꯔꯟꯁꯦ ꯌꯥꯝ ꯉꯥꯎꯖꯩꯕꯣ꯫" ꯌꯥꯡꯒꯣꯏꯁꯅꯥꯅ ꯅꯣꯛꯂꯒ, "ꯍꯥꯏꯔꯁꯤꯔꯣ? ꯑꯩ ꯍꯥꯏꯕꯤꯌꯨ ꯍꯥꯏꯔꯣ? ꯌꯥꯔꯛꯇ꯭ꯔꯗꯤ ꯏꯀꯥꯏꯅꯦ꯫ ꯍꯥꯏꯔꯒ ꯌꯦꯡꯁꯤꯔꯥ?" "ꯁꯨꯝ ꯇꯨꯃꯤꯟꯅ ꯉꯥꯎꯕꯅ ꯐꯩꯗ꯫ ꯑꯩ ꯇꯨꯃꯤꯟꯅꯁꯨ ꯉꯥꯎꯖꯒꯦ꯫" "ꯍꯣꯏꯗ, ꯍꯣꯏꯗ, ꯁꯨꯝ ꯇꯨꯃꯤꯟꯅ ꯉꯥꯎꯋꯣ꯫ ꯃꯤꯒꯤ ꯑꯣꯏꯈ꯭ꯔꯀꯥꯟꯗꯅꯦ ꯀꯣꯟꯅ ꯑꯃꯨꯛ ꯆꯥꯛꯄ꯫" "ꯏꯁ, ꯑꯗꯨꯗꯤ ꯉꯝꯃꯔꯣꯏ ꯀꯩꯁꯨ꯫" ꯌꯥꯡꯒꯣꯏꯁꯅꯥꯁꯨ ꯁꯟꯙ꯭ꯌꯥꯁꯨ ꯅꯣꯠ ꯁꯤꯟꯅ ꯁꯤꯟꯅ ꯅꯣꯛꯂꯤ꯫ ꯃꯇꯝ ꯈꯔꯗꯤ ꯍꯧꯖꯤꯟꯈ꯭ꯔꯦ꯫ ꯌꯥꯡꯒꯣꯏꯁꯅꯥꯅ ꯀꯣꯂꯦꯖ ꯍꯜꯂꯛꯇꯨꯅ ꯆꯪꯉꯛꯄꯗ ꯁꯟꯙ꯭ꯌꯥ ꯑꯃꯗꯤ ꯃꯂꯥꯁꯅꯥꯗꯨ ꯋꯥꯔꯤ ꯁꯥꯟꯅꯗꯨꯅ ꯂꯩꯔꯝꯃꯤ꯫ ꯁꯟꯙ꯭ꯌꯥꯗꯤ ꯋꯥ ꯉꯥꯡꯗꯕꯤ ꯇꯨꯃꯤꯟꯅ ꯑꯌꯦꯡꯕ ꯑꯃꯗ ꯌꯦꯡꯗꯨꯅ ꯂꯩꯔꯝꯃꯤ꯫ ꯃꯂꯥꯁꯅꯥꯗꯨ ꯌꯥꯡꯒꯣꯏꯁꯅꯥ ꯆꯪꯉꯛꯄ ꯎꯕꯗ ꯉꯥꯡꯂꯝꯕ ꯋꯥꯗꯨ ꯆꯞ ꯂꯦꯞꯈꯤ꯫ ꯌꯥꯡꯒꯣꯏꯁꯅꯥꯅ, "ꯁꯟꯙ꯭ꯌꯥ, ꯀꯩꯗꯧꯔꯒꯦ?" ꯁꯟꯙ꯭ꯌꯥꯗꯨ ꯈꯨꯝꯂꯝꯗꯕꯤ ꯄ꯭ꯔꯞ ꯄ꯭ꯔꯞ ꯊꯣꯛꯈꯤ꯫ ꯃꯂꯥꯁꯅꯥ ꯅꯣꯛꯄꯣꯏ ꯀꯔꯤꯑꯣꯏ ꯌꯦꯡꯂꯝꯂꯒ ꯑꯗꯨꯃꯛ ꯊꯣꯛꯈ꯭ꯔꯦ꯫ ꯌꯥꯡꯒꯣꯏꯁꯅꯥꯁꯨ ꯀꯨꯏꯅ ꯄꯟꯊꯗꯦ, ꯕꯦꯒꯇꯨ ꯊꯝꯂꯝꯂꯒ ꯁꯟꯙ꯭ꯌꯥꯒꯤ ꯃꯇꯨꯡ ꯏꯟꯅꯔꯛꯂꯤ꯫ ꯂꯥꯞꯅ ꯃꯂꯥꯁꯅꯥ ꯃꯣꯏꯕꯥꯅꯤ ꯁꯥꯟꯅꯔꯤꯕ ꯋꯥꯔꯤꯗꯨ ꯇꯥꯕꯗꯒꯤ ꯆꯠꯂꯝꯕ ꯑꯗꯨ ꯆꯞ ꯂꯦꯞꯄꯤ꯫ "ꯊꯥꯡꯉꯩ ꯁꯦꯡꯅ ꯍꯥꯏꯔꯝꯃꯗꯤ ꯑꯩ ꯁꯤ ꯌꯧꯅ ꯁꯥꯎꯅꯤꯡꯉꯝꯃꯣꯏ ꯃꯂꯥ꯫ ꯅꯨꯡꯉꯥꯏꯇꯕ ꯋꯥꯔꯧꯕꯁꯨꯅꯦ ꯑꯩ ꯁꯦꯡꯅ ꯐꯥꯎꯔꯝꯂꯣꯏꯗꯕꯅꯤ꯫" ꯃꯂꯥꯁꯅꯥꯅ ꯑꯃꯨꯛ, "ꯑꯩꯅ ꯃꯃꯥꯡꯗ ꯍꯥꯏꯗ꯭ꯔꯣ ꯋꯥ ꯌꯥꯝ ꯂꯣꯠꯂꯝꯗꯧ ꯃꯥꯜꯂꯦꯅ? ꯐꯔꯦ ꯏꯕꯦꯝꯃ, ꯃꯥꯏ ꯃꯃꯥꯏ ꯑꯁꯦꯡꯕꯁꯦ ꯉꯁꯤ ꯈꯪꯍꯧꯔꯤꯁꯦ ꯌꯥꯝ ꯐꯔꯕꯅꯤ꯫" ꯌꯥꯡꯒꯣꯏꯁꯅꯥꯅ ꯑꯃꯨꯛ, "ꯀꯅꯥꯏ ꯀꯔꯤ ꯃꯃꯥꯏꯅꯣ ꯍꯥꯏꯁꯦ?" ꯁꯟꯙ꯭ꯌꯥꯗꯤ ꯁꯥꯎꯅ ꯑꯣꯟꯊꯣꯛꯈ꯭ꯔꯦ꯫ ꯃꯂꯥꯁꯅꯥꯅ ꯑꯃꯨꯛ, "ꯏꯕꯦꯝꯃ, ꯃꯥꯏꯈꯨꯝꯗꯣ ꯂꯧꯊꯣꯛꯑꯣꯅꯦ, ꯌꯥꯔꯦ꯫ ꯍꯨꯔꯥꯟ ꯂꯤꯆꯠ ꯆꯠꯂꯤꯗꯨꯕꯨ ꯅꯨꯡꯉꯥꯏꯕ꯭ꯔꯣ?" "ꯀꯅꯥꯅ ꯍꯨꯔꯥꯟ ꯂꯤꯆꯠ ꯆꯠꯂꯒꯦ ꯃꯂꯥꯁꯅꯥ? ꯃꯔꯤ ꯃꯈꯣꯡ ꯁꯝꯅꯗꯕ ꯋꯥ ꯌꯥꯝ ꯉꯥꯡꯒꯅꯨ꯫ ꯃꯂꯥꯁꯅꯥ, ꯑꯗꯨꯒ ꯑꯩꯅ ꯍꯪꯉꯤꯁꯦ ꯅꯪꯉꯣꯟꯗ ꯅꯠꯇꯦ, ꯁꯟꯙ꯭ꯌꯥꯗꯅꯤ꯫ ꯁꯟꯙ꯭ꯌꯥ, ꯀꯩꯗꯧꯔꯒꯦ?" ꯁꯟꯙ꯭ꯌꯥꯗꯨ ꯍꯟꯗꯛꯇꯤ ꯌꯥꯝꯅ ꯁꯥꯎꯅ ꯈꯨꯝꯂꯛꯏ꯫ "ꯅꯪꯒ ꯅꯣꯡꯗ꯭ꯔꯦꯟꯒ ꯂꯩꯅꯔꯤ ꯃꯔꯤꯁꯦ ꯀꯔꯤ ꯃꯔꯤꯅꯣ?" ꯌꯥꯡꯒꯣꯏꯁꯅꯥꯅ ꯑꯃꯨꯛ, "ꯅꯣꯡꯗ꯭ꯔꯦꯟ ꯍꯥꯏꯗꯤ? ꯑꯣ, ꯑꯩ ꯈꯪꯉꯦ꯫ ꯀꯅꯥꯅ ꯀꯩ ꯍꯥꯏꯔꯛꯄꯩꯅꯣ ꯅꯪꯅ ꯌꯥꯝ ꯁꯥꯎꯔꯝꯃꯤꯁꯦ? ꯃꯆꯤꯟ ꯊꯤꯔꯤꯅꯦ꯫ ꯑꯩ ꯅꯣꯡꯗ꯭ꯔꯦꯟꯒꯅꯦ ꯀꯩꯁꯨ ꯃꯔꯤ ꯂꯩꯅꯗꯦ꯫ ꯃꯐꯝꯁꯤꯗ ꯑꯩ ꯏꯔꯥꯡ ꯇꯝꯕ ꯂꯥꯛꯄ ꯅꯠꯇꯦ, ꯏꯍꯩ ꯇꯝꯕ ꯂꯥꯛꯄꯅꯤ꯫ ꯊꯥ ꯈꯔꯁꯤꯗ ꯅꯪꯅꯗꯤ ꯑꯩꯒꯤ ꯏꯒꯨꯟ ꯈꯪꯂꯝꯒꯅꯤ ꯍꯥꯏꯅ ꯈꯟꯕꯅꯤ꯫ ꯑꯗꯨꯕꯨ ꯐꯔꯦ, ꯑꯩ ꯀꯩꯁꯨ ꯊꯣꯏꯗꯣꯛꯄꯗꯤ ꯍꯥꯏꯔꯣꯏꯗ꯫" ꯁꯟꯙ꯭ꯌꯥ ꯌꯥꯡꯒꯣꯏꯁꯅꯥꯅ ꯉꯥꯡꯂꯛꯂꯤꯕ ꯋꯥꯗꯨ ꯇꯥꯅꯤꯡꯗ꯭ꯔꯦ ꯍꯥꯏꯕꯒꯤ ꯃꯇꯥꯒꯨꯝ ꯈꯨꯝꯂꯝꯗꯕꯤꯗ ꯆꯠꯈ꯭ꯔꯦ꯫ ꯃꯂꯥꯁꯅꯥ ꯌꯥꯡꯒꯣꯏꯁꯅꯥꯗ ꯎꯁꯤꯠꯇꯕꯒꯤ ꯃꯤꯅꯣꯛ ꯑꯃ ꯅꯣꯛꯂꯝꯂꯒ ꯑꯗꯨꯃꯛ ꯆꯠꯈ꯭ꯔꯦ꯫ ꯌꯦꯛꯅꯕ ꯑꯃꯗꯤ ꯏꯔꯥꯏ ꯂꯥꯏꯅ ꯃꯥꯌꯣꯛꯅꯕ ꯉꯝꯕꯅꯤ ꯌꯥꯡꯒꯣꯏꯁꯅꯥ꯫ ꯑꯗꯨꯕꯨ ꯇꯁꯦꯡꯅ ꯊꯥꯖꯕ ꯊꯝꯃꯨꯔꯕ ꯃꯃꯥꯟꯅꯕꯤ ꯑꯁꯤꯅ ꯃꯥꯕꯨ ꯋꯥꯔꯧꯈꯤꯕ ꯑꯁꯤꯗꯤ ꯌꯥꯡꯒꯣꯏꯁꯅꯥ ꯇꯁꯦꯡꯅ ꯌꯥꯝꯅ ꯅꯨꯡꯉꯥꯏꯇꯕ ꯍꯥꯏꯕꯗꯨ ꯑꯣꯏꯔꯦ꯫ ꯑꯉꯥꯡ ꯑꯣꯏꯔꯤꯉꯩꯗꯒꯤ ꯍꯧꯅ ꯃꯤ ꯀꯌꯥ ꯂꯣꯏꯅ ꯇꯤꯟꯅꯗꯕꯅꯤ꯫ ꯑꯃꯈꯛ ꯑꯅꯤꯈꯛ ꯂꯣꯏꯅ ꯇꯤꯟꯅꯕꯅ ꯃꯁꯥꯒꯤ ꯊꯋꯥꯏꯗꯒꯤꯁꯨ ꯍꯦꯟꯅ ꯂꯨꯝꯅ ꯈꯟꯖꯕꯅꯤ꯫ ꯍꯣꯡꯈ꯭ꯔꯦ ꯅꯨꯃꯤꯠ ꯑꯁꯤꯗꯒꯤ ꯁꯟꯙ꯭ꯌꯥꯒꯤ ꯁꯥꯖꯠꯁꯨ꯫ ꯃꯂꯥꯁꯅꯥꯒ ꯂꯣꯏꯅꯗꯨꯅ ꯄꯥꯔꯇꯤ ꯆꯠꯄ, ꯕꯥꯔ ꯆꯠꯄ ꯍꯧꯔꯛꯂꯤ꯫ ꯌꯥꯡꯒꯣꯏꯁꯅꯥ ꯑꯍꯥꯟꯕꯗꯗꯤ ꯑꯃꯨꯔꯛ ꯑꯅꯤꯔꯛ ꯇꯧꯗꯅꯕ ꯍꯥꯏꯔꯝꯕꯅꯤ꯫ ꯑꯗꯨꯕꯨ ꯑꯁꯨꯝ ꯇꯥꯔꯛꯇ꯭ꯔꯕꯗꯨꯗꯗꯤ ꯃꯈꯥ ꯇꯥꯅ ꯍꯥꯏꯔꯨꯗ꯭ꯔꯦ꯫ ꯅꯥꯏꯇꯣꯝ ꯑꯗꯨꯃꯛ ꯇꯥꯔꯦ ꯃꯐꯝ ꯑꯗꯨꯗꯁꯨ꯫ ꯑꯦꯛꯖꯥꯝ ꯀꯨꯏꯔꯛꯇ꯭ꯔꯕꯒꯤ ꯂꯥꯏꯕ꯭ꯔꯦꯔꯤꯗ ꯂꯥꯏꯔꯤꯛ ꯄꯥꯅꯕ ꯂꯥꯛꯂꯤ꯫ ꯌꯥꯡꯒꯣꯏꯁꯅꯥꯒꯤꯗꯤ ꯂꯥꯏꯕ꯭ꯔꯦꯔꯤꯗ ꯂꯩꯔꯤꯕ ꯂꯥꯏꯔꯤꯛꯁꯤꯡ ꯑꯃꯗꯤ ꯁꯤꯒꯨꯝꯕ ꯑꯆꯤꯛꯄ ꯃꯐꯝ ꯑꯁꯤꯅ ꯃꯥꯒꯤ ꯃꯔꯨꯞ ꯑꯣꯏꯔꯛꯂꯤ꯫ ꯏꯪꯊꯝꯊꯥ ꯈꯔ ꯈꯔꯁꯨ ꯑꯣꯏꯁꯤꯜꯂꯛꯄ, ꯌꯥꯝꯅ ꯏꯪꯕꯁꯨ ꯅꯠꯇ꯭ꯔꯕ ꯃꯇꯝꯗꯨꯅꯤ꯫ ꯖꯣꯒꯤꯡ ꯍꯤꯒꯣꯛ ꯃꯆꯨ ꯑꯃ ꯂꯤꯠꯂꯤ꯫ ꯁꯝ ꯑꯗꯨꯁꯨ ꯉꯁꯤꯗꯤ ꯄꯨꯟꯁꯤꯜꯂꯨꯗ꯭ꯔꯦ꯫ ꯃꯃꯥꯡꯗ ꯊꯝꯂꯤꯕ ꯂꯥꯏꯔꯤꯛ ꯑꯗꯨ ꯄꯥꯕ꯭ꯔꯥ ꯍꯥꯏꯕꯁꯨ ꯄꯥꯗꯦ꯫ ꯃꯌꯥꯏ ꯆꯞ ꯆꯥꯅ ꯐꯥꯛꯇꯨꯅ ꯊꯝꯂꯒ ꯋꯥꯈꯜ ꯑꯃ ꯇꯥꯎꯕꯒꯨꯝ ꯐꯝꯗꯨꯅ ꯂꯩꯔꯤ꯫ ꯀꯥꯆꯤꯟ ꯑꯣꯏꯔꯞꯅ ꯐꯝꯂꯤꯕ ꯅꯨꯄꯥ ꯑꯗꯨꯅ ꯎꯏ꯫ ꯆꯪꯁꯤꯟꯗꯨꯅ ꯋꯥꯔꯤ ꯁꯥꯟꯅꯔꯨꯕꯁꯨ ꯇꯧꯗꯦ꯫ ꯌꯥꯝ ꯀꯥ ꯍꯦꯟꯅ ꯀꯧꯅ ꯉꯥꯡꯅꯕꯁꯨ ꯅꯠꯇꯦ꯫ ꯑꯃꯨꯔꯛ ꯑꯅꯤꯔꯛꯇꯪꯗꯒꯤ ꯃꯉꯥꯏꯕꯅꯤꯅ꯫ ꯏꯊꯛ ꯏꯔꯥꯡ ꯀꯟꯕꯤ ꯅꯣꯡꯒꯤ ꯃꯐꯩ ꯑꯃ ꯍꯨꯝꯖꯤꯜꯂꯛꯇꯨꯅ ꯉꯥꯏꯍꯥꯛꯇꯪ ꯑꯗꯨꯗ ꯐꯨꯗꯤꯠ ꯐꯨꯕ ꯃꯈꯩ ꯆꯨꯁꯤꯜꯂꯛꯏ꯫ ꯂꯩꯔꯝꯕ ꯈꯔ ꯑꯗꯨꯗꯤ ꯆꯠꯅꯈꯤꯕꯁꯨ ꯌꯥꯎꯔꯦ꯫ ꯌꯥꯡꯒꯣꯏꯁꯅꯥ ꯃꯊꯟꯇ ꯈꯜꯂꯤ, "ꯕꯗꯃꯥꯁꯀꯤ ꯅꯣꯡꯁꯤꯗꯤꯕ, ꯃꯐꯝ ꯃꯔꯥꯡ ꯑꯁꯨꯛ ꯌꯥꯝ ꯈꯪꯗꯕꯁꯤꯕꯨ ꯀꯩꯅꯣ? ꯁꯥꯇꯤꯟ ꯐꯪꯉꯤ ꯄꯨꯔꯛꯇꯦ, ꯄꯦꯜꯂꯕꯅꯤ꯫ ꯂꯥꯏꯕ꯭ꯔꯦꯔꯤꯁꯤꯗꯅꯦ ꯍꯦꯛ ꯂꯦꯛꯊꯣꯛꯇꯣꯏꯅꯤ ꯏ ꯀꯥꯔꯛꯇꯅ꯫" ꯂꯥꯏꯔꯤꯛꯇꯨ ꯍꯥꯞꯆꯤꯟꯕ ꯂꯣꯏꯔꯒ ꯆꯠꯅꯅꯕ ꯊꯣꯛꯂꯛꯂꯤ꯫ ꯃꯄꯥꯟꯗ ꯉꯥꯏꯍꯥꯛ ꯂꯦꯞꯇꯨꯅ ꯂꯩ꯫ ꯈꯣꯡ ꯊꯥꯡꯕ ꯍꯧꯔꯛꯄꯒ ꯃꯅꯤꯡꯗꯒꯤ ꯁꯥꯇꯤꯟ ꯑꯃ ꯈꯜꯂꯛꯄꯗꯨꯗ ꯀꯅꯥꯅꯣ ꯍꯥꯏꯅ ꯌꯦꯡꯂꯛꯏ꯫ ꯀꯩꯐꯥ ꯑꯣꯏꯔꯝꯕꯗꯨꯗ ꯏꯉꯛ ꯉꯛꯂꯕꯅꯤ꯫ ꯑꯗꯨꯕꯨ ꯅꯣꯡ ꯆꯣꯠꯇ꯭ꯔꯕꯗꯤ ꯐꯔꯦ ꯈꯟꯗꯨꯅ ꯀꯔꯤꯁꯨ ꯊꯣꯏꯗꯣꯛꯄ ꯍꯥꯏꯅꯔꯨꯗ꯭ꯔꯦ꯫ ꯀꯩꯐꯥꯅ ꯍꯣꯁꯇꯦꯜ ꯐꯥꯎꯕ ꯊꯤꯜꯂꯝꯗꯨꯅ ꯆꯠꯈꯤ꯫ ꯀꯔꯝꯕ ꯅꯥꯎꯔꯣꯟꯗꯨ ꯎꯍꯧꯔꯤꯕꯅꯣ ꯈꯪꯗꯦ, ꯍꯣꯁꯇꯦꯜ ꯔꯨꯝ ꯍꯦꯛ ꯆꯪꯉꯛꯄꯒ ꯃꯂꯥꯁꯅꯥꯒ ꯁꯟꯙ꯭ꯌꯥꯒꯗꯨ ꯃꯔꯧ ꯂꯩꯕ ꯋꯥꯉꯥꯡ ꯑꯃ ꯉꯥꯡꯉꯛꯏ꯫ "ꯃꯤꯁꯤꯡꯁꯦ ꯃꯤꯒꯤ ꯂꯦꯝꯍꯧ ꯈꯥꯛꯇꯤ ꯌꯥꯝ ꯄꯥꯝꯅꯔꯝꯃꯤꯖꯥꯠꯅꯤ꯫" ꯁꯟꯙ꯭ꯌꯥꯅ ꯑꯃꯨꯛ, "ꯀꯤꯕꯨ ꯀꯤꯅꯦ, ꯏꯅꯥꯛꯇ ꯂꯤꯟꯖꯥꯎ ꯑꯃ ꯀꯨꯜꯂꯝꯃꯤꯁꯦ ꯌꯥꯡꯒꯣꯏꯁꯅꯥ ꯇꯥꯔꯕꯁꯨ ꯑꯣꯟꯁꯤꯟꯅꯔꯨꯗ꯭ꯔꯦ꯫ ꯇꯨꯃꯤꯟ ꯃꯥꯒꯤ ꯇꯧꯐꯝ ꯊꯣꯛꯄ ꯇꯧꯗꯨꯅ ꯂꯩ꯫ ꯃꯥ ꯂꯥꯜꯂꯤ ꯂꯥꯟꯗꯦ ꯍꯥꯏꯅꯁꯨ ꯍꯥꯏꯅꯤꯡꯂꯨꯗ꯭ꯔꯦ꯫ ꯅꯣꯡꯃ ꯃꯥꯒꯤ ꯃꯇꯝ ꯂꯥꯛꯈꯤꯅꯤ ꯈꯟꯖꯔꯛꯂꯦ꯫ ꯆꯍꯤ 2-3 ꯑꯗꯨ ꯌꯥꯡꯒꯣꯏꯁꯅꯥ ꯑꯁꯨꯛꯀꯤ ꯃꯇꯤꯛꯇꯤ ꯋꯥꯅ ꯈꯥꯡꯈꯤꯕꯅꯤ꯫ ꯒ꯭ꯌꯥꯟ ꯇꯥꯔꯛꯄꯗ ꯃꯁꯥꯗꯨ ꯊꯣꯡꯅꯥꯎ ꯃꯌꯥꯗ ꯂꯦꯞꯇꯨꯅ ꯂꯩꯔꯝꯃꯤ꯫ ꯈꯨꯗꯥꯡ ꯊꯥꯡꯒꯠꯇꯨꯅ ꯄꯨꯡ ꯌꯦꯡꯂꯨꯕꯗ 4 ꯇꯥꯒꯗꯧꯔꯝꯂꯦ꯫ ꯁ꯭ꯇꯥꯐꯁꯤꯡꯗꯨ ꯃꯌꯨꯝ ꯃꯌꯨꯝꯗ ꯍꯟꯅꯕꯁꯨ ꯌꯥꯎꯔꯝꯂꯦ꯫ ꯌꯥꯡꯒꯣꯏꯁꯅꯥ ꯃꯥꯒꯤ ꯕꯦꯒꯇꯨ ꯄꯥꯏꯈꯠꯂꯒ ꯊꯣꯔꯛꯄꯗ ꯀꯩꯐꯥꯅ ꯃꯥꯒꯤ ꯀꯦꯕꯤꯟ ꯔꯨꯝꯗ ꯂꯥꯛꯄꯒ ꯊꯦꯡꯅꯔꯦ꯫ ꯑꯅꯤꯗꯨ ꯋꯥ ꯑꯃꯠꯇ ꯉꯥꯡꯅꯗꯦ, ꯇꯨꯡꯗ ꯃꯥꯡꯗ ꯑꯗꯨꯃꯛ ꯂꯥꯛꯃꯤꯟꯅꯔꯦ꯫ ꯉꯁꯥꯏꯒꯤ ꯊꯧꯗꯣꯛꯇꯨꯗꯒꯤꯁꯨ ꯀꯔꯤ ꯊꯣꯏꯗꯣꯛꯄ ꯍꯥꯏꯅꯕ ꯂꯩꯇꯦ꯫ ꯀꯩꯊꯦꯜ ꯐꯥꯎꯗꯨꯅ ꯂꯥꯛꯄ ꯑꯗꯨꯗ ꯌꯥꯡꯒꯣꯏꯁꯅꯥ ꯌꯥꯝ ꯇꯞꯅ ꯍꯥꯏꯔꯛꯏ, "ꯏꯟꯁꯥꯡ ꯅꯥꯄꯤ ꯈꯤꯇ ꯂꯩꯈꯤꯁꯤꯔꯥ?" ꯀꯩꯐꯥꯁꯨ ꯍꯥꯏꯔꯨꯗ꯭ꯔꯦ꯫ ꯒꯥꯔꯤ ꯑꯗꯨ ꯃꯐꯝ ꯆꯥꯕ ꯑꯃ ꯌꯦꯡꯗꯨꯅ ꯑꯗꯨꯃꯛ ꯈꯥꯝꯗꯨꯅ ꯀꯨꯝꯃꯤꯟꯅꯔꯛꯂꯦ꯫ ꯒꯥꯔꯤ ꯌꯥꯝ ꯆꯤꯟꯕꯅ ꯃꯔꯝ ꯑꯣꯏꯗꯨꯅ ꯄꯥꯛ ꯄꯥꯛ ꯁꯣꯔꯣꯛ ꯑꯗꯨꯁꯨ ꯂꯥꯟꯊꯣꯛꯄ ꯌꯥꯗꯦ꯫ ꯉꯥꯏꯍꯥꯛꯇꯤ ꯂꯦꯞꯇꯨꯅ ꯌꯦꯡꯉꯝꯕꯅꯤ, ꯑꯗꯨꯕꯨ ꯂꯥꯟꯕ ꯉꯝꯂꯛꯇ꯭ꯔꯕ ꯑꯗꯨꯗꯗꯤ ꯀꯩꯐꯥ ꯆꯪꯁꯤꯜꯂꯛꯇꯨꯅ ꯌꯥꯡꯒꯣꯏꯁꯅꯥꯒꯤ ꯈꯨꯠꯁꯥ ꯑꯗꯨꯗ ꯇꯞꯅ ꯁꯝꯗꯨꯅ ꯒꯥꯔꯤ ꯑꯗꯨ ꯂꯥꯟꯃꯤꯟꯅꯔꯛꯂꯤ꯫ ꯌꯥꯡꯒꯣꯏꯁꯅꯥꯗꯤ ꯀꯩꯐꯥꯗ ꯌꯦꯡꯂꯤ꯫ ꯅꯨꯄꯥ ꯃꯥꯅꯁꯨ ꯈꯪꯂꯤꯕꯅꯤ, ꯑꯗꯨꯕꯨ ꯈꯪꯗꯕ ꯁꯥꯗꯨꯅ ꯑꯗꯨꯃꯛ ꯒꯥꯔꯤ ꯑꯗꯨ ꯂꯥꯟꯊꯣꯛꯂꯦ꯫ ꯂꯥꯟꯊꯣꯛꯄ ꯂꯣꯏꯕꯒ ꯁꯝꯂꯝꯕ ꯈꯨꯠ ꯑꯗꯨ ꯈꯪꯊꯥ ꯊꯥꯗꯣꯛꯈ꯭ꯔꯦ꯫ ꯀꯩꯊꯦꯜꯂꯣꯝꯗ ꯈꯣꯡꯊꯥꯡ ꯑꯗꯨ ꯊꯨꯅ ꯊꯥꯡꯗꯨꯅ ꯆꯠꯈꯤ꯫ ꯑꯅꯤꯗꯨ ꯂꯩꯕ ꯌꯥꯕ ꯃꯅꯥ ꯃꯁꯤꯡ ꯈꯔ ꯂꯩꯔꯕ ꯃꯇꯨꯡ ꯉꯥ ꯌꯣꯟꯐꯝ ꯑꯗꯨꯗ ꯆꯪꯉꯛꯏ꯫ ꯃꯅꯤꯡꯂꯣꯝꯗꯒꯤ, "ꯌꯥꯡꯒꯣꯏꯁꯅꯥ ꯅꯠꯇ꯭ꯔꯣ?" ꯀꯅꯥꯅꯣ ꯍꯥꯏꯅ ꯌꯦꯡꯉꯛꯄꯗ ꯁꯟꯙ꯭ꯌꯥꯗꯨ ꯑꯉꯥꯡ ꯑꯃꯒ ꯄꯝꯗꯨꯅ ꯂꯦꯞꯇꯨꯅ ꯂꯩꯔꯝꯃꯤ꯫ ꯃꯃꯥꯡꯊꯛꯇ ꯅꯨꯡꯉꯥꯏꯈꯤꯗꯕ ꯂꯩꯔꯕꯁꯨ ꯌꯥꯡꯒꯣꯏꯁꯅꯥ ꯇꯞꯅ ꯈꯨꯝꯂꯛꯏ, "ꯑꯦ, ꯁꯟꯙ꯭ꯌꯥ, ꯄꯣꯠ ꯂꯩꯔꯝꯃꯤꯔꯣ?" "ꯍꯣꯏ, ꯏꯆꯥꯅꯨꯄꯥꯒꯤ ꯐꯨꯔꯤꯠ ꯑꯝꯇ ꯂꯩꯕꯤꯒꯦꯅ ꯂꯥꯛꯄꯅꯤ꯫ ꯀꯝꯗꯧꯔꯤ? ꯅꯨꯡꯉꯥꯏꯔꯤꯀꯣ?" ꯌꯥꯡꯒꯣꯏꯁꯅꯥ ꯅꯣꯛꯐꯦꯠ ꯇꯧꯗꯨꯅ, "ꯎꯝ, ꯅꯨꯡꯉꯥꯏꯔꯤ ꯍꯥꯏꯇꯥꯝꯅꯤ꯫ ꯑꯗꯣ ꯅꯪꯗꯤ ꯀꯝꯗꯧꯔꯤꯒꯦ?" "ꯁꯨꯝ ꯄꯪꯂꯩ ꯂꯩꯔꯤ ꯍꯥꯏꯇꯥꯔꯦꯗꯅ꯫ ꯅꯪ ꯂꯨꯍꯣꯡꯉꯦꯅ ꯇꯥꯏ, ꯕꯥꯔꯇꯣꯟꯒ ꯑꯝꯇ ꯇꯧꯔꯛꯈꯤꯗ꯭ꯔꯦꯅ?" "ꯍꯣꯏ, ꯃꯔꯥꯡ ꯃꯔꯥꯡ ꯇꯧꯕꯗꯅꯦ, ꯆꯤꯊ ꯅꯥꯟꯊꯕꯁꯨ ꯀꯣꯡꯒꯥꯏ ꯑꯃꯅꯤ꯫ ꯑꯗꯨꯅ ꯍꯧꯖꯤꯛ ꯐꯥꯎꯕ ꯋꯥꯔꯧꯕꯁꯨ ꯌꯥꯎꯔꯤ꯫ ꯑꯗꯣ ꯅꯪ ꯁꯥꯎꯗꯤ ꯁꯥꯎꯒꯅꯨꯀꯣ꯫" "ꯁꯥꯎꯔꯅꯨ ꯍꯥꯏꯕꯗꯨꯗꯤ ꯑꯩꯅ ꯅꯪꯉꯣꯟꯗ ꯍꯥꯏꯒꯗꯕꯅꯤ꯫ ꯂꯝꯕꯤ ꯋꯥꯗꯤ ꯑꯣꯏꯔꯦ, ꯑꯗꯨꯕꯨ ꯃꯇꯝꯗꯨꯗ ꯑꯩ ꯅꯪꯉꯣꯟꯗ ꯌꯥꯝꯅ ꯂꯥꯟꯅ ꯂꯧꯔꯨꯔꯦ꯫ ꯍꯧꯖꯤꯛꯇꯤ ꯑꯩ ꯑꯁꯦꯡꯕ ꯄꯨꯝꯅꯃꯛ ꯈꯪꯂꯦ꯫" ꯌꯥꯡꯒꯣꯏꯁꯅꯥꯅ ꯑꯃꯨꯛ, "ꯑꯁ, ꯅꯪ ꯀꯩꯁꯨ ꯈꯜꯂꯨꯔꯅꯨꯁꯦ꯫ ꯑꯩꯁꯨꯅꯦ, ꯀꯩꯁꯨ ꯈꯟꯗ꯭ꯔꯦ꯫ ꯀꯥꯎꯕꯨ ꯀꯥꯎꯈ꯭ꯔꯕꯅꯤ꯫ ꯑꯁꯤ ꯍꯥꯏꯔꯗꯨꯅ ꯕꯦꯒꯇꯒꯤ 500 ꯆꯞꯄꯤ ꯑꯃ ꯂꯧꯊꯣꯛꯇꯨꯅ ꯁꯟꯙ꯭ꯌꯥꯒꯤ ꯃꯆꯥꯗ ꯄꯤ꯫ "ꯁꯦ, ꯁꯤꯅ ꯑꯕꯨꯡꯉꯣ ꯃꯆꯥꯒꯤ ꯑꯆꯥꯄꯣꯠ ꯆꯥꯅꯅꯕ꯫" ꯁꯟꯙ꯭ꯌꯥꯅ ꯑꯃꯨꯛ, "ꯀꯩꯒꯤ ꯄꯤꯔꯤꯅꯣ?" "ꯍꯦ, ꯅꯪꯉꯣꯟꯗ ꯄꯤꯕꯁꯨ ꯅꯠꯇꯦ, ꯑꯉꯥꯡꯒꯤ ꯑꯆꯥꯄꯣꯠ ꯆꯥꯅꯕꯅꯦ꯫ ꯑꯗꯣ ꯀꯣꯟꯅ ꯑꯃꯨꯛ ꯐꯖꯅ ꯊꯦꯡꯅꯔꯁꯦ, ꯑꯩ ꯍꯜꯂꯝꯃꯒꯦꯀꯣ꯫" "ꯍꯣꯏ, ꯁꯨꯝ ꯂꯩꯍꯧꯔꯦꯀꯣ꯫" ꯌꯥꯡꯒꯣꯏꯁꯅꯥꯒ ꯀꯩꯐꯥꯒ ꯄꯨꯟꯅ ꯆꯠꯈꯤꯕ ꯑꯗꯨ ꯁꯟꯙ꯭ꯌꯥ ꯅꯣꯛꯐꯦꯠ ꯇꯧꯏ꯫ "ꯀꯅꯥꯗꯅꯣ ꯅꯪ ꯅꯣꯛꯏꯗꯨꯅ?" ꯁꯟꯙ꯭ꯌꯥꯗꯨ ꯃꯥꯒꯤ ꯅꯨꯄꯥ ꯎꯕꯗ ꯍꯥꯏꯔꯛꯏ, "ꯑꯉꯥꯡꯍꯣ ꯄꯣꯠꯍꯣ ꯀꯥꯏꯗ ꯂꯩꯊꯍꯧꯔꯤꯅꯣ?" "ꯍꯣ, ꯀꯨꯏꯅ ꯊꯦꯡꯅꯔꯨꯗ꯭ꯔꯕ ꯏꯃꯥꯟꯅꯕ ꯑꯃ ꯊꯦꯡꯅꯗꯅꯅꯦ, ꯋꯥꯔꯤ ꯉꯥꯏꯍꯥꯛ ꯁꯥꯔꯨꯕ꯫" "ꯍꯩꯃꯥ, ꯇꯥꯟ ꯌꯥꯝ ꯆꯥꯔꯦ꯫ ꯑꯩꯒꯤꯁꯨꯅꯦ, ꯍꯧꯖꯤꯛꯇ ꯏꯃꯥꯟꯅꯕꯤ ꯑꯃ ꯊꯦꯡꯅꯔꯝꯃꯤꯅꯦ꯫" ꯖꯣꯟꯁꯟ ꯅꯣꯛꯂꯗꯨꯅ, "ꯑꯗꯨꯅꯔꯥ ꯑꯉꯥꯎꯕꯤ ꯃꯥꯟꯈꯩ ꯅꯊꯟ ꯅꯣꯛꯑꯝꯃꯤꯁꯦ?" "ꯍꯣ, ꯌꯥꯔꯦ, ꯌꯨꯝ ꯌꯧꯔꯀꯥꯟꯗ ꯋꯥꯔꯤ ꯂꯣꯏ ꯂꯤꯖꯔꯒꯦ꯫ ꯑꯉꯥꯡꯁꯦ ꯄꯝꯒꯦꯔꯥ, ꯄꯣꯠꯁꯦ ꯄꯥꯏꯒꯦꯔꯥ ꯑꯝꯇ ꯇꯧꯕꯤꯌꯨ꯫ ꯑꯩꯅꯦ, ꯈꯨꯠꯀꯁꯦ ꯅꯥꯕꯗ ꯌꯥꯗ꯭ꯔꯦ꯫" ꯑꯁꯤ ꯍꯥꯏꯅꯗꯨꯅ ꯃꯇꯩ ꯃꯅꯥꯎ ꯑꯅꯤꯗꯨꯁꯨ ꯂꯩꯒꯗꯕ ꯄꯣꯠ ꯆꯩ ꯈꯔ ꯂꯩꯔꯕ ꯃꯇꯨꯡ ꯑꯗꯨꯃꯛ ꯍꯜꯂꯛꯂꯦ꯫ ꯂꯝꯕꯤꯗꯅꯤ ꯀꯩꯐꯥ ꯒꯥꯔꯤ ꯊꯧꯅ ꯊꯧꯅ ꯌꯥꯡꯒꯣꯏꯁꯅꯥꯗ ꯌꯦꯡꯂꯛꯏ꯫ ꯑꯗꯨꯒ ꯌꯥꯡꯒꯣꯏꯁꯅꯥꯅ ꯇꯞꯅ ꯍꯥꯏꯔꯛꯏ, "ꯍꯧꯖꯤꯛ ꯁꯟꯙ꯭ꯌꯥ ꯊꯦꯡꯅꯩ꯫" ꯀꯩꯐꯥꯗꯨ ꯋꯥ ꯉꯥꯡꯂꯛꯑꯔꯣꯏꯗ꯭ꯔꯥ ꯈꯜꯂꯨꯕꯅꯤ, ꯑꯗꯨꯕꯨ ꯋꯥꯔꯤ ꯁꯥꯔꯛꯄꯗꯨꯗ ꯇꯞꯅ ꯍꯥꯏꯔꯛꯏ꯫ "ꯀꯔꯤ ꯑꯃꯨꯛ ꯍꯥꯏꯔꯛꯏꯅꯣ?" "ꯁꯨꯝ ꯃꯥꯅ ꯊꯥꯏꯅ ꯇꯧꯈꯤꯕ ꯃꯌꯥꯝꯗ ꯁꯣꯏꯈ꯭ꯔꯦ ꯁꯤꯅꯤꯗꯅ꯫" "ꯃꯦꯗꯥꯝꯗꯤ ꯀꯩ ꯍꯥꯏꯔꯝꯃꯕ?" "ꯍꯧꯈ꯭ꯔꯕ ꯊꯧꯗꯣꯛꯇꯨꯗ ꯁꯨꯝ ꯏꯁꯥ ꯋꯥꯍꯟꯗꯨꯅ ꯊꯝꯕꯁꯨ ꯄꯥꯝꯗ꯭ꯔꯦ꯫ ꯂꯥꯛꯀꯗꯧꯔꯤꯕ ꯍꯌꯦꯡꯒꯤꯗꯃꯛꯇ ꯑꯩ ꯑꯁꯥ ꯇꯧꯕ ꯄꯥꯝꯃꯤ꯫ ꯑꯗꯨꯅ ꯑꯩꯁꯨ ꯀꯩꯁꯨ ꯈꯟꯗ꯭ꯔꯦ ꯍꯥꯏꯔꯝꯃꯦꯗ꯫" "ꯌꯥꯝ ꯐꯩ꯫ ꯑꯗꯣ ꯀꯩꯅꯣꯝꯇ ꯍꯪꯒꯦꯅ꯫" "ꯍꯪꯉꯣ꯫" "ꯉꯁꯥꯏ ꯃꯐꯝꯗꯨꯗ꯫" ꯌꯥꯡꯒꯣꯏꯁꯅꯥꯒꯤ ꯋꯥꯗꯨ ꯂꯣꯏꯗ꯭ꯔꯤꯉꯩ ꯀꯩꯐꯥꯅ ꯍꯥꯏꯔꯛꯏ, "ꯏꯃꯥꯟꯅꯕ ꯑꯃ ꯎꯅꯒꯦꯅ ꯆꯠꯂꯨꯕꯅꯤ꯫ ꯃꯊꯪꯗꯒꯤꯗꯤ ꯑꯩ ꯆꯦꯛꯁꯤꯜꯂꯒꯦ꯫" ꯀꯩꯐꯥꯅ ꯈꯨꯝꯂꯛꯂꯤꯕ ꯄꯥꯎꯈꯨꯝ ꯑꯗꯨꯗ ꯌꯥꯡꯒꯣꯏꯁꯅꯥ ꯃꯄꯨꯛꯅꯤꯡꯗ ꯈꯟꯖꯩ, "ꯃꯂꯥꯁꯨ ꯃꯐꯝꯗꯨꯗ ꯂꯩ ꯈꯪꯂꯗꯤ ꯃꯥ ꯆꯠꯀꯗ꯭ꯔꯥ? ꯍꯧꯖꯤꯛ ꯐꯥꯎꯕ ꯃꯂꯥ ꯁꯅꯥꯕꯨ ꯅꯨꯡꯁꯤꯔꯤꯕ ꯖꯥꯠꯂꯥ?" ꯑꯗꯨꯝꯅ ꯈꯜꯂꯤꯉꯩ ꯀꯩꯐꯥꯅ ꯑꯃꯨꯛ ꯈꯪꯍꯥꯏ ꯍꯥꯏꯔꯛꯏ, "ꯃꯦꯗꯥꯝ, ꯌꯨꯝ ꯌꯧꯔꯦ꯫" ꯌꯥꯡꯒꯣꯏꯁꯅꯥ ꯈꯣꯟꯖꯦꯜ ꯑꯗꯨꯗ ꯈꯪꯕꯣꯏ ꯂꯥꯛꯄꯣꯏ ꯒꯥꯔꯤ ꯑꯗꯨꯗꯒꯤ ꯑꯗꯨꯃꯛ ꯀꯨꯝꯂꯛꯂꯤ꯫ ꯀꯩꯐꯥꯅ ꯄꯣꯠꯆꯩꯁꯤꯡ ꯑꯗꯨ ꯄꯥꯏꯗꯨꯅ ꯆꯪꯃꯤꯟꯅꯔꯛꯂꯤ꯫ ꯃꯆꯟꯅꯨꯄꯤꯒꯤ ꯀꯥꯗ ꯅꯣꯛꯄꯒꯤ ꯃꯈꯣꯜ ꯇꯥꯕꯗꯨꯗ ꯌꯥꯡꯒꯣꯏꯁꯅꯥ ꯆꯪꯉꯛꯇꯨꯅ ꯌꯦꯡꯉꯤ꯫ ꯂꯟꯊꯣꯏꯒ ꯂꯣꯏꯅꯅ ꯋꯥꯔꯤ ꯁꯥꯗꯨꯅ ꯂꯩꯔꯝꯃꯤ꯫ ꯍꯤꯌꯥꯏꯁꯅꯥꯅ, "ꯏꯅꯝꯃ, ꯍꯜꯂꯛꯑꯕꯣ?" "ꯎꯝ, ꯍꯜꯂꯛꯑꯦ꯫ ꯅꯃꯥꯟꯅꯕꯤ ꯂꯥꯛꯏꯁꯦ ꯀꯩ ꯀꯩ ꯆꯥꯃꯤꯟꯅꯔꯒꯦ?" "ꯃꯤꯃꯤ ꯁꯤꯡꯖꯨꯒꯅꯦ, ꯆꯉꯥꯡꯒ꯫ ꯑꯁ, ꯅꯪꯒꯤ ꯃꯤꯃꯤ ꯁꯤꯡꯖꯨꯁꯤꯅꯦ, ꯅꯕꯨꯛꯀ ꯂꯣꯏ ꯆꯥꯛꯄ ꯇꯥꯔꯦꯀꯣ꯫" ꯑꯁꯤ ꯍꯥꯏꯔꯝꯗꯨꯅ ꯊꯣꯛꯈ꯭ꯔꯦ꯫ ꯂꯟꯊꯣꯏꯅ, "ꯅꯣꯏ ꯏꯅꯝꯃꯁꯦ ꯃꯕꯨꯛ ꯐꯕ꯭ꯔꯥ?" "ꯎꯝ, ꯌꯥꯝ ꯐꯖꯥꯅꯤ꯫ ꯑꯗꯨꯗꯤ ꯑꯩꯈꯣꯏ ꯇꯥꯃꯣꯁꯨ ꯏꯅꯝꯃ ꯑꯐꯕ ꯑꯃ ꯄꯨꯔꯛꯑꯗꯤ ꯅꯨꯡꯉꯥꯏꯅꯤꯕꯨ꯫" "ꯍꯣ, ꯄꯨꯔꯛꯄ ꯑꯣꯏꯖꯔꯣ ꯑꯩꯒꯤ ꯕꯣꯔꯗꯒꯤ꯫" ꯌꯥꯡꯒꯣꯏꯁꯅꯥ ꯃꯈꯣꯏꯒꯤ ꯀꯥꯗ ꯆꯪꯈ꯭ꯔꯒ ꯃꯐꯤ ꯃꯔꯣꯜ ꯍꯣꯡꯗꯣꯛꯂꯦ꯫ ꯑꯗꯨꯒ ꯃꯈꯥꯗ ꯀꯨꯝꯃꯛꯇꯨꯅ ꯆꯥ ꯑꯃꯨꯛ ꯂꯣꯟꯈꯠꯂꯦ꯫ ꯀꯩꯐꯥꯅ, "ꯀꯅꯥ ꯂꯥꯛꯀꯦ? ꯑꯩꯈꯣꯏ ꯏꯆꯟꯅ ꯃꯌꯥ ꯌꯥꯝ ꯍꯤꯒꯠꯂꯤꯁꯤꯅ?" ꯌꯥꯡꯒꯣꯏꯁꯅꯥ ꯑꯣꯟꯊꯣꯛꯇꯨꯅ ꯍꯥꯏꯔꯛꯏ, "ꯃꯃꯥꯟꯅꯕꯤ ꯑꯃ ꯂꯥꯛꯍꯧꯕꯅꯤ, ꯂꯨꯍꯣꯡꯕꯗꯁꯨ ꯂꯥꯛꯑꯝꯕꯅꯤ꯫ ꯃꯃꯤꯡꯗꯤ ꯑꯩꯗꯤ ꯈꯪꯗ꯭ꯔꯦꯕꯨ, ꯃꯥꯏꯗꯤꯅꯦ ꯂꯟꯊꯣꯏ ꯑꯣꯏꯔꯤꯅꯤ꯫" "ꯑꯣ, ꯑꯗꯨꯗꯤ ꯅꯦꯅꯦꯍꯣꯏ ꯃꯅꯥꯛꯇꯩ ꯍꯥꯏꯕꯗꯨꯔꯣ?" "ꯍꯣꯏꯅꯦ, ꯅꯦꯅꯦꯒꯤ ꯃꯅꯥꯎꯅꯨꯄꯥꯒꯤ ꯃꯆꯥꯅꯦ꯫" "ꯑꯣ, ꯆꯥꯁꯤꯗ ꯂꯩꯔꯦ꯫" ꯀꯩꯐꯥ ꯆꯥꯗꯨ ꯂꯧꯔꯒ, "ꯃꯌꯥꯝꯕꯗꯨꯕꯨꯗꯤ ꯑꯥꯔꯃꯤ ꯑꯣꯏꯈ꯭ꯔꯦ꯫ ꯊꯥꯏꯅ ꯑꯉꯥꯡ ꯑꯣꯏꯔꯤꯉꯩꯗ ꯃꯥꯔꯕꯜ ꯀꯥꯞꯃꯤꯟꯅꯔꯛꯏꯅꯤꯗ꯫" ꯌꯥꯡꯒꯣꯏꯁꯅꯥ ꯈꯖꯤꯛ ꯅꯣꯛꯂꯒ, "ꯁꯤꯟꯐꯝ ꯍꯣꯡꯉꯁꯤꯔꯣ?" ꯀꯩꯐꯥ ꯇꯞꯅ ꯑꯃꯨꯛ, "ꯍꯣꯡꯕ ꯍꯣꯡꯗꯕ ꯇꯣꯂꯣꯞ ꯐꯪꯗꯕ ꯗ꯭ꯔꯥꯏꯚꯔꯗꯤ ꯑꯗꯨꯃꯛ ꯑꯣꯏꯗꯧ ꯂꯩꯔꯦ꯫" "ꯀꯩꯕꯣ?" "ꯀꯩꯁꯨ ꯍꯥꯏꯗꯦꯗ꯫ ꯑꯗꯣ ꯋꯥ ꯑꯃ ꯁꯨꯝ ꯇꯥꯟꯅꯅꯤꯡꯕ꯫" "ꯇꯥꯟꯅꯁꯤ꯫ ꯀꯩꯅꯣ ꯍꯥꯏꯔꯛꯑꯣ꯫" "ꯑꯩꯅ ꯍꯦꯟꯂꯨꯝ ꯑꯃ ꯁꯨꯝ ꯍꯥꯡꯁꯤꯔꯥꯅ ꯈꯟꯕ꯫ ꯀꯨꯏꯗꯤ ꯀꯨꯏꯔꯦ ꯈꯟꯕ, ꯊꯕꯛ ꯑꯣꯏꯅꯗꯤ ꯄꯥꯏꯈꯠꯄ ꯉꯝꯗ꯭ꯔꯤ꯫ ꯐꯤ ꯁꯥꯕꯤꯗꯤ ꯍꯩꯕ, ꯑꯍꯥꯟꯕꯒꯤ ꯍꯧꯗꯣꯛꯅꯕ ꯁꯦꯜꯒꯨꯝꯕ ꯂꯩꯇꯕꯗꯣ, ꯃꯣꯏ 10ꯃꯨꯛ ꯍꯥꯟꯅ ꯂꯧꯔꯒ ꯊꯕꯛ ꯍꯧꯁꯤꯔꯥꯅ ꯈꯟꯕꯅꯤ꯫ ꯑꯗ ꯗꯗꯥꯅ ꯀꯩ ꯈꯟꯕꯅꯣ?" ꯀꯩꯐꯥꯅ ꯑꯃꯨꯛ, "ꯑꯗꯨꯗꯤ ꯌꯥꯝ ꯐꯕ ꯋꯥꯅꯤ꯫ ꯑꯗꯨꯗ ꯍꯧꯖꯤꯛ ꯑꯩꯈꯣꯏ ꯃꯅꯤꯄꯨꯔꯁꯤꯗ ꯐꯤ ꯁꯥꯕꯤ, ꯐꯤ ꯌꯣꯟꯕꯤꯗꯤ ꯃꯌꯥꯝ ꯑꯃ ꯂꯩꯔꯤ꯫ ꯃꯥꯏꯕꯨ ꯄꯥꯛꯀꯗ꯭ꯔꯣ?" "ꯍꯣꯏ, ꯑꯗꯨꯕꯨꯗꯤ ꯃꯌꯥꯝ ꯂꯩꯔꯤ꯫ ꯑꯗ ꯂꯩꯕꯥꯛꯁꯤꯒꯤ ꯃꯅꯨꯡ ꯈꯔ ꯍꯟꯖꯤꯟꯕ ꯃꯐꯝꯗꯗꯤ ꯌꯧꯁꯤꯟꯕ ꯉꯝꯗꯕꯁꯨ ꯂꯩꯔꯤꯗꯅ꯫ ꯑꯗꯣ ꯁꯤ ꯅꯠꯇ꯭ꯔꯦ ꯍꯥꯏꯔꯒꯅ ꯁꯤꯜꯛ ꯋꯥꯔꯝ ꯌꯣꯛꯑꯒ ꯃꯨꯒꯥ ꯂꯪ ꯆꯤꯡꯕꯒꯤ ꯑꯃꯁꯨ ꯈꯜꯂꯤ꯫ ꯀꯔꯝꯕꯅ ꯐꯅꯤ ꯍꯥꯏꯗꯣ ꯗꯗꯥꯒ ꯈꯟꯅꯔꯒ ꯇꯞꯅ ꯇꯧꯁꯦ꯫" "ꯑꯅꯤꯃꯛ ꯐꯕꯒꯤꯗꯤ ꯌꯥꯝꯅ ꯐꯩ꯫ ꯑꯗ ꯃꯇꯝ ꯑꯃꯗꯤ ꯂꯦꯕꯔ ꯌꯥꯝꯅ ꯆꯪꯕꯒꯤ ꯋꯥꯅꯤ꯫" "ꯏꯁ, ꯋꯥꯔꯁꯨ ꯀꯨꯏꯅ ꯆꯪꯉꯁꯨ ꯃꯍꯩ ꯐꯪꯅꯅꯕ ꯍꯣꯠꯅꯕ ꯍꯥꯏꯕꯗꯨꯅ ꯑꯩꯈꯣꯏꯒꯤ ꯏꯊꯧ ꯇꯥꯔꯦꯗꯅ꯫ ꯑꯍꯥꯟꯕꯗ ꯍꯧꯗꯣꯛꯄ ꯍꯥꯏꯕ ꯑꯃꯗꯤ ꯆꯪꯗ꯭ꯔꯣ?" "ꯌꯦꯡꯉꯁꯤ꯫ ꯈꯟꯅꯔꯁꯤꯀꯣ꯫" ꯔꯠꯅꯥꯁꯨ ꯀꯔꯥꯏ ꯆꯠꯂꯨꯕꯅꯣ ꯈꯪꯗꯦ, ꯆꯪꯉꯛꯄꯗꯨꯗ ꯌꯥꯡꯒꯣꯏꯁꯅꯥꯅ, "ꯃꯃꯥ, ꯆꯥ ꯍꯩꯔꯛꯑꯣꯔꯥ?" "ꯌꯥꯔꯦ, ꯌꯥꯔꯦ, ꯅꯅꯦꯍꯣꯏꯗꯅꯦ ꯍꯧꯖꯤꯛꯇ ꯊꯛꯂꯛꯇ ꯉꯥꯏꯔꯤ, ꯍꯩꯔꯛꯑꯅꯨ꯫" ꯍꯤꯌꯥꯏꯁꯅꯥꯁꯨ ꯂꯟꯊꯣꯏꯗꯨ ꯆꯠꯂꯒꯦ ꯍꯥꯏꯔꯗꯨꯅ ꯊꯤꯟꯗꯣꯛꯄ ꯊꯣꯛꯂꯛꯏ꯫ ꯔꯠꯅꯥꯅ, "ꯍꯩꯃꯥ, ꯂꯟꯊꯣꯏ, ꯆꯠꯂꯒꯦ ꯍꯥꯏꯔꯤꯔꯣ? ꯆꯣ, ꯆꯣ, ꯅꯅꯦ ꯍꯤꯡꯆꯥꯕꯤꯗꯨꯅꯅꯦ ꯑꯃꯨꯛ ꯉꯥꯡꯕꯤꯅꯤ꯫" ꯂꯟꯊꯣꯏꯁꯨ ꯅꯣꯛꯂꯒ, "ꯍꯣꯏ, ꯆꯠꯂꯒꯦ ꯃꯃꯥ꯫" ꯂꯝꯕꯤꯗ ꯑꯃꯨꯛ ꯍꯤꯌꯥꯏꯁꯅꯥꯅ ꯍꯥꯏꯔꯛꯏ, "ꯅꯣꯡ ꯐꯥꯗꯣꯛꯇꯁꯨꯅꯦ ꯁꯨꯃꯥꯏꯅ ꯈꯔ ꯈꯔ ꯀꯣꯏꯊꯣꯔꯛꯎ ꯏꯕꯦꯝꯃ꯫ ꯅꯣꯏꯗ ꯍꯦꯛ ꯂꯥꯛꯄꯗꯨꯗꯤꯅꯦ ꯅꯣꯏ ꯅꯅꯦꯗꯣ ꯀꯌꯥ ꯀꯩꯗꯧꯗꯦ꯫" ꯂꯟꯊꯣꯏꯁꯨ ꯑꯃꯨꯛ ꯅꯣꯛꯐꯦꯠ ꯇꯧꯅ ꯍꯥꯏꯔꯛꯏ, "ꯏꯁ, ꯅꯣꯏꯅꯅꯦ ꯑꯩꯈꯣꯏ ꯏꯅꯦꯗ ꯍꯥꯏ ꯂꯩ꯫ ꯍꯥꯏꯔꯁꯨ ꯅꯪꯁꯨ ꯂꯥꯛ ꯌꯥꯏ ꯀꯩꯅꯣ꯫" ꯑꯁꯤ ꯍꯥꯏꯔꯝꯗꯨꯅ ꯂꯟꯊꯣꯏꯗꯣ ꯆꯠꯈ꯭ꯔꯦ꯫ ꯃꯥꯅ ꯑꯁꯨꯝ ꯂꯥꯛꯄꯗ ꯃꯈꯣꯏꯒꯤ ꯊꯣꯡꯒꯥꯟ ꯃꯄꯥ ꯑꯣꯏꯔꯞꯅ ꯅꯨꯄꯥ ꯑꯃ ꯒꯥꯔꯤ ꯑꯃꯗ ꯐꯝꯗꯨꯅ ꯂꯩꯔꯝꯕ ꯑꯗꯨꯗ ꯀꯅꯥꯅꯣ ꯍꯥꯏꯗꯅ ꯌꯦꯡꯉꯛꯏ꯫ ꯁ꯭ꯋꯥꯏꯒꯤ ꯃꯤ ꯍꯪꯕꯗꯤ ꯅꯠꯇ꯭ꯔꯦ, ꯂꯩꯁꯥꯕꯤ ꯎꯅꯕ ꯂꯥꯛꯄ ꯅꯠꯇ꯭ꯔꯒ ꯂꯩꯁꯥꯕꯤ ꯎꯅꯕ ꯂꯥꯛꯄ ꯑꯣꯏꯔꯝꯒꯅꯤ ꯈꯟꯗꯨꯅ ꯌꯥꯡꯒꯣꯏꯁꯅꯥꯗꯨ ꯎꯔꯕꯁꯨ ꯎꯗꯕ ꯁꯥꯗꯨꯅ ꯆꯠꯈꯠꯄ ꯍꯧꯏ꯫ ꯃꯅꯤꯡꯗꯒꯤ ꯅꯨꯄꯥꯗꯨꯅ, "ꯀꯩꯅꯣꯝꯇ ꯍꯪꯒꯦꯕ꯫" "ꯀꯩ ꯑꯣꯏꯔꯕꯅꯣ?" "ꯀꯃꯥꯟꯗꯣ ꯑꯣꯏꯕ ꯖꯣꯇꯤꯟꯒꯤ ꯌꯨꯝꯁꯦ ꯀꯔꯝꯕ ꯑꯣꯏꯗꯣꯏꯅꯣ?" "ꯍꯥꯟꯅ ꯈꯪꯅꯕ꯭ꯔꯣ ꯍꯥꯏꯁꯦ? ꯁ꯭ꯋꯥꯏꯗ ꯖꯣꯇꯤꯟ ꯀꯧꯕꯗꯤ ꯂꯩꯇꯦꯕꯨ꯫" "ꯃꯤꯒ ꯋꯥꯡꯕ ꯃꯨꯗꯟꯒ ꯇꯧꯕꯗꯣ?" "ꯑꯩꯗꯤ ꯈꯪꯖꯗ꯭ꯔꯦ꯫ ꯑꯁꯤꯒꯤ ꯊꯣꯡꯒꯥꯟ ꯑꯃ ꯑꯅꯤ ꯆꯠꯂꯒ ꯂꯩꯔꯤꯕ ꯗꯨꯀꯥꯟꯁꯦ, ꯑꯁꯤꯗ ꯍꯪꯕꯤꯌꯨ꯫" "ꯍꯣꯏ, ꯌꯥꯝ ꯅꯨꯡꯉꯥꯏꯖꯔꯦ ꯑꯗꯨꯗꯤ꯫" ꯑꯁꯤ ꯍꯥꯏꯔꯝꯂꯒ ꯃꯌꯨꯝ ꯇꯝꯅ ꯆꯪꯂꯛꯂꯤ꯫ ꯁꯅꯥꯍꯟꯕꯤ ꯂꯩꯀꯥꯏꯒꯤ ꯃꯧ ꯈꯔꯒ ꯃꯥꯡꯒꯣꯟꯗ ꯂꯨꯗꯣ ꯁꯥꯟꯅꯗꯨꯅ ꯂꯩꯔꯝꯕ ꯎꯏ꯫ ꯑꯗꯨꯕꯨ ꯀꯔꯤꯁꯨ ꯍꯥꯏꯔꯝꯗ ꯊꯨꯅ ꯏꯃꯨꯡꯗ ꯆꯪꯈꯤ꯫ ꯂꯣꯏꯖꯤꯡꯁꯨ ꯎꯅꯅꯤꯡꯅ ꯂꯥꯛꯄ ꯁꯛꯇꯝ ꯑꯗꯨ ꯎꯔꯕꯗꯨꯗ ꯍꯔꯥꯎ ꯍꯔꯥꯎꯅ ꯒꯥꯔꯤꯗꯨ ꯑꯃꯨꯛ ꯊꯧꯔꯗꯨꯅ ꯃꯌꯨꯝꯗ ꯂꯥꯛꯂꯤ꯫ ꯃꯣꯃꯣꯟ ꯃꯣꯃꯣꯟꯁꯨ ꯅꯣꯛꯂꯤ ꯃꯥꯏꯊꯣꯡ ꯑꯗꯨꯗ꯫ ꯐꯃꯨꯡꯗ ꯂꯣꯡꯅ ꯍꯤꯞꯂꯒ ꯃꯊꯟꯇ ꯃꯨꯔꯨꯝ ꯃꯨꯔꯨꯝ ꯁꯣꯟꯗꯨꯅ ꯂꯩ꯫ "ꯑꯁꯨꯛ ꯎꯅꯤꯡꯉꯛꯑꯕꯨ ꯆꯠꯄ ꯇꯥꯕꯅꯤ ꯀꯩꯅꯣ꯫ ꯑꯗꯩꯗꯤ ꯂꯥꯏꯅꯁꯨ ꯆꯥꯜꯂꯤꯗꯤ ꯀꯣꯛ ꯍꯦꯛ ꯊꯦꯡꯅꯍꯟꯕꯅꯦꯕ꯫" ꯃꯆꯥꯅꯨꯄꯥ ꯍꯜꯂꯛꯈ꯭ꯔꯦ ꯈꯪꯕꯅ ꯋꯥꯔꯝꯂꯅꯤ ꯍꯥꯏꯗꯅ ꯆꯥꯅꯅꯕ ꯄꯨꯗꯨꯅ ꯆꯪꯂꯛꯄꯅꯤ ꯃꯃꯥ ꯏꯕꯦꯝꯃꯗꯨ꯫ ꯃꯆꯥꯅ ꯇꯧꯔꯝꯂꯤꯕꯗꯨ ꯎꯕꯗ ꯃꯃꯥ ꯏꯕꯦꯝꯃꯅ ꯍꯥꯏꯔꯛꯏ, "ꯍꯩ, ꯑꯉꯥꯎꯕ ꯃꯌꯥꯝ ꯃꯔꯛꯇ ꯁꯨꯝ ꯂꯩꯃꯟꯗꯅꯅꯦ, ꯅꯪꯁꯨ ꯉꯥꯎꯔꯕ꯭ꯔꯥ ꯀꯩꯅꯣꯝ ꯇꯧꯔꯦꯀꯣ꯫" ꯃꯃꯥꯏꯗꯨ ꯂꯩꯊꯣꯛꯇꯨꯅ ꯌꯦꯡꯂꯛꯏ, ꯑꯗꯨꯒ ꯍꯥꯏꯔꯛꯏ, "ꯏꯃꯥꯅ ꯌꯥꯝ ꯉꯥꯎꯍꯟꯅꯤꯡꯉꯗꯤ ꯉꯥꯎꯈ꯭ꯔ ꯂꯣꯏꯔꯦ ꯀꯩꯅꯣ꯫ ꯍꯩ, ꯇꯥꯅꯤꯡꯗꯦꯀꯣ꯫ ꯋꯥꯔꯝꯂꯅꯤ ꯍꯥꯏꯗꯅꯅꯦ ꯆꯥꯅꯕꯁꯦ ꯄꯨꯔꯛꯄꯅꯤ꯫ ꯅꯊꯟꯇ ꯃꯨꯔꯨꯝ ꯃꯨꯔꯨꯝ ꯁꯣꯟꯗꯨꯅ ꯂꯩꯔꯝꯕꯗꯨꯗꯗꯤ ꯏꯃꯥꯗꯤ ꯄꯥꯕꯨ ꯄꯥꯈꯠꯂꯨꯔꯦꯗꯅ꯫" ꯂꯣꯏꯖꯤꯡ ꯐꯃꯨꯡꯗ ꯈꯣꯡꯒ꯭ꯔꯥꯏꯒ ꯆꯜꯂꯗꯨꯅ ꯐꯝꯂꯒ ꯍꯥꯏꯔꯛꯏ, "ꯏꯃꯥ, ꯍꯦꯂꯣꯏ ꯑꯃ ꯊꯦꯡꯅꯔꯨꯔꯦ꯫ ꯑꯩ ꯉꯥꯎꯔꯦ꯫ ꯅꯆꯥꯁꯦ ꯄꯨꯡꯉꯥꯎ ꯉꯥꯎꯔꯦ ꯍꯦꯂꯣꯏꯗꯨꯗ꯫" "ꯍꯩꯃꯥ, ꯑꯅꯧꯕ ꯄꯦꯁꯦꯟꯂꯣ? ꯃꯃꯤꯡꯂꯣ ꯍꯦꯂꯣꯏ ꯍꯥꯏꯁꯤꯅ?" "ꯑꯁ, ꯏꯃꯥ, ꯅꯨꯡꯉꯥꯏꯈꯤꯗ꯭ꯔꯦꯗ꯫" ꯃꯆꯥꯒꯤ ꯃꯇꯧ ꯑꯗꯨꯗ ꯃꯃꯥ ꯑꯣꯏꯕꯤꯗꯨꯁꯨ ꯅꯣꯛꯊꯣꯔꯛꯏ꯫ ꯂꯣꯏꯖꯤꯡꯁꯨ ꯃꯃꯥꯅ ꯅꯣꯛꯄꯗꯨ ꯎꯔꯒ ꯅꯣꯛꯐꯦꯠ ꯇꯧꯔꯛꯏ꯫